ꯈꯨꯔꯨꯝꯖꯔꯤ꯫ ꯇꯥꯏꯝꯁ ꯑꯣꯐ ꯃꯅꯤꯄꯨꯔ ꯇꯣꯝ ꯇꯤꯚꯤꯒꯤ The Morning Talk Raising the Voice ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯇꯔꯥꯝꯅ ꯑꯣꯛꯆꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯑꯍꯥꯟꯕ ꯂꯃꯥꯏꯗ ꯀꯔꯤ ꯀꯔꯝꯕ ꯄꯥꯎꯅ ꯃꯄꯨꯡ ꯑꯣꯏꯅ ꯌꯥꯎꯕꯒꯦ ꯍꯥꯏꯕꯗꯨ ꯄꯨꯟꯅ ꯌꯦꯡꯃꯤꯟꯅꯁꯤ꯫ ꯑꯍꯥꯟꯕꯗ ꯂꯝꯖꯤꯡꯕ ꯇꯥꯏꯝꯁ꯫ ꯑꯍꯥꯟꯕ ꯑꯣꯏꯅ ꯈꯨꯃꯟ ꯂꯝꯄꯥꯛ ꯃꯦꯟ ꯁ꯭ꯇꯦꯗꯤꯌꯝ ꯐ꯭ꯂꯗ ꯂꯥꯏꯠ ꯂꯩꯍꯟꯈ꯭ꯔꯦ꯫ ꯅꯨꯃꯤꯗꯥꯡꯗ ꯁꯥꯟꯅꯔꯣꯏꯁꯤꯡ ꯄ꯭ꯔꯥꯛꯇꯤꯁ ꯇꯧꯕ ꯌꯥꯔꯒꯅꯤ ꯍꯥꯏꯕ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯄ ꯋꯥꯐꯝ ꯑꯁꯤꯅ ꯂꯝꯖꯤꯡꯕ ꯇꯥꯏꯝꯁꯀꯤ ꯑꯍꯥꯟꯕ ꯃꯄꯨꯡ ꯑꯣꯏꯕ ꯄꯥꯎ ꯑꯣꯏꯅ ꯐꯣꯡꯂꯤ꯫ ꯑꯇꯣꯞꯄ ꯄꯥꯎ ꯑꯃꯗꯅ ꯉꯁꯤ ꯐꯥꯎꯕꯗ ꯁ꯭ꯇꯦꯠ ꯑꯁꯤꯗ ꯀꯣꯔꯣꯅꯥ ꯚꯥꯏꯔꯁ ꯅꯥꯕ ꯂꯩꯇ꯭ꯔꯤ ꯍꯥꯏꯕ ꯍꯦꯜꯊ ꯗꯤꯄꯥꯔꯠꯃꯦꯟꯠꯀꯤ ꯗꯣꯛꯇꯔ ꯑꯦꯜ ꯀꯦꯅ ꯐꯣꯡꯗꯣꯛꯄ ꯋꯥꯐꯝ ꯑꯁꯤꯁꯨ ꯀꯣꯠ ꯇꯧꯗꯨꯅ ꯐꯣꯡꯂꯤ꯫ ꯆꯥꯏꯅꯥ ꯃ꯭ꯌꯥꯟꯃꯥꯔꯗꯒꯤ ꯄꯨꯁꯤꯜꯂꯛꯄ ꯄꯦꯀꯦꯖ ꯐꯨꯗ ꯆꯥꯗꯅꯕ ꯈꯪꯍꯟꯈ꯭ꯔꯦ ꯍꯥꯏꯕ ꯄꯥꯎ ꯑꯁꯤꯁꯨ ꯃꯄꯨꯡ ꯑꯣꯏꯕ ꯄꯥꯎ ꯑꯣꯏꯔꯤ꯫ ꯑꯇꯣꯞꯄ ꯑꯃꯗꯅ ꯁ꯭ꯇ꯭ꯔꯤꯠ ꯚꯦꯟꯗꯔꯁꯤꯡꯒꯤ ꯃꯤꯐꯝ ꯊꯨꯒꯥꯏꯈ꯭ꯔꯦ, ꯈꯣꯏꯁꯥꯎꯅꯔꯕ ꯚꯦꯟꯗꯔꯁꯤꯡ ꯏꯔꯥꯡ ꯍꯧꯈ꯭ꯔꯦ ꯍꯥꯏꯕ ꯄꯥꯎ ꯑꯁꯤꯅ ꯂꯝꯖꯤꯡꯕ ꯇꯥꯏꯝꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯏꯔꯩꯄꯥꯛ꯫ ꯁ꯭ꯇ꯭ꯔꯤꯠ ꯚꯦꯟꯗꯔꯁꯤꯡꯒ ꯃꯨꯛꯅꯕꯗ ꯄꯨꯂꯤꯁ ꯌꯥꯎꯅ ꯄꯣꯠꯐꯝ ꯐꯝꯕꯤ ꯁꯣꯛꯂꯦ, ꯂꯩꯉꯥꯛꯅ ꯉꯥꯛꯄꯤ ꯁꯦꯟꯕꯤꯗ꯭ꯔꯕꯗꯤ ꯀꯔꯝꯅ ꯍꯤꯡꯒꯅꯤ ꯍꯥꯏꯕ ꯄꯣꯠꯐꯝ ꯐꯝꯕꯤꯁꯤꯡꯒꯤ ꯋꯥꯀꯠꯀꯤ ꯄꯥꯎ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯔꯤ꯫ ꯑꯇꯣꯞꯄ ꯄꯥꯎ ꯑꯃꯗꯅ ꯂꯩꯉꯥꯛꯅ ꯊꯧꯑꯣꯏꯗ꯭ꯔꯕꯗꯤ ꯀ꯭ꯂꯥꯁ ꯕꯣꯏꯀꯣꯠ ꯑꯃꯗꯤ ꯁꯤꯖ ꯋꯥꯔꯛ ꯁ꯭ꯇ꯭ꯔꯥꯏꯛꯀꯤ ꯃꯇꯝ ꯊꯥꯈ꯭ꯔꯦ꯫ ꯑꯣꯖꯥꯁꯤꯡꯅ ꯇꯔꯦꯠꯁꯨꯕ ꯄꯦ ꯇꯥꯟꯅꯕꯒꯤ ꯈꯣꯡꯖꯪ ꯍꯦꯟꯅ ꯀꯟꯁꯤꯟꯈ꯭ꯔꯦ ꯍꯥꯏꯕ ꯄꯥꯎ ꯑꯁꯤꯁꯨ ꯌꯥꯎꯔꯤ꯫ ꯑꯇꯣꯞꯄ ꯑꯃꯗꯅ ꯍꯦꯜꯊ ꯀꯦꯌꯔꯗ ꯑꯆꯧꯕ ꯊꯧꯗꯥꯡ ꯂꯧꯔꯤ ꯍꯥꯏꯕ ꯄꯥꯎ ꯑꯁꯤꯅ ꯏꯔꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯍꯨꯌꯦꯟ ꯂꯥꯟꯄꯥꯎ꯫ ꯐꯤꯁꯀꯦꯜ ꯗꯤꯐꯤꯁꯤꯠ ꯍꯟꯊꯍꯟꯅꯕ ꯑꯍꯦꯟꯕ ꯁꯦꯟꯌꯦꯛ ꯅꯝꯂꯔꯣꯏ ꯍꯥꯏꯕ RBIꯒꯤ ꯋꯥꯐꯝ ꯑꯁꯤꯅ ꯍꯨꯌꯦꯟ ꯂꯥꯟꯄꯥꯎꯒꯤ ꯑꯣꯏꯅꯗꯤ ꯃꯄꯨꯡ ꯑꯣꯏꯕ ꯄꯥꯎ ꯑꯣꯏꯅ ꯍꯥꯞꯂꯤ꯫ ꯑꯇꯣꯞꯄ ꯄꯥꯎ ꯑꯃꯗꯅ ꯀꯣꯔꯣꯅꯥ ꯚꯥꯏꯔꯁ ꯁꯟꯗꯣꯔꯛꯄꯗꯒꯤ ꯉꯥꯛꯊꯣꯛꯅꯕ ꯊꯧꯔꯥꯡ, ꯆꯩꯅꯥ ꯃ꯭ꯌꯥꯟꯃꯥꯔꯅ ꯁꯥꯕ ꯄꯦꯀꯦꯖ ꯐꯨꯗ ꯑꯥꯏꯇꯦꯝꯁꯤꯡ ꯃꯅꯤꯄꯨꯔꯗ ꯄꯨꯁꯤꯜꯂꯛꯄ ꯊꯤꯡꯈ꯭ꯔꯦ꯫ ꯆꯩꯅꯥ, ꯊꯥꯏꯂꯦꯟ, ꯁꯤꯡꯒꯥꯄꯨꯔꯗ ꯆꯠꯂꯨꯔꯒ ꯍꯜꯂꯛꯄ ꯃꯤꯑꯣꯏ 172 ꯔꯣꯝ ꯆꯦꯛ ꯇꯧꯗꯨꯅ ꯌꯦꯡꯁꯤꯜꯂꯤ, ꯔꯤꯄꯣꯔꯠꯁꯤꯡ ꯂꯧꯈꯠꯂꯤ ꯍꯥꯏꯕ ꯄꯥꯎ ꯑꯁꯤꯅ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯑꯇꯣꯞꯄ ꯄꯥꯎ ꯑꯃꯗꯅ ꯃꯣꯕꯥꯏꯜ ꯐꯣꯟ ꯌꯣꯟꯕ ꯗꯨꯀꯥꯟ ꯑꯃꯗꯒꯤ ꯒꯟ ꯄꯣꯏꯟꯠꯇ ꯂꯨꯄꯥ ꯂꯥꯈ 2.5 ꯑꯃꯗꯤ ꯃꯣꯕꯥꯏꯜ ꯃꯉꯥ ꯂꯨꯠ ꯇꯧꯈ꯭ꯔꯦ ꯍꯥꯏꯕ ꯄꯥꯎ ꯌꯥꯎꯔꯤ꯫ ꯑꯇꯣꯞꯄ ꯑꯃꯗꯅ ꯐꯥꯁ ꯇ꯭ꯔꯦꯛ ꯁ꯭ꯄꯦꯁꯦꯜ ꯀꯣꯔꯠ ꯑꯅꯤ ꯁꯪꯒꯥꯅꯕ ꯃꯥꯟꯗꯣꯞ ꯈꯟꯕ ꯍꯧꯔꯝꯂꯒ ꯃꯇꯝ ꯈꯛꯇꯅ ꯌꯩꯊꯣꯛꯈꯤꯕꯗꯒꯤ ꯁꯤꯗꯣꯛꯈ꯭ꯔꯦ ꯍꯥꯏꯕ ꯄꯥꯎ ꯑꯁꯤꯅ ꯍꯨꯌꯦꯟ ꯂꯥꯟꯄꯥꯎꯒꯤ ꯃꯄꯨꯡ ꯑꯣꯏꯕ ꯄꯥꯎ ꯑꯣꯏꯔꯤ꯫ ꯃꯊꯪꯗ ꯅꯍꯥꯔꯣꯟꯒꯤ ꯊꯧꯗꯥꯡ꯫ ꯆꯩꯅꯥ, ꯊꯥꯏꯂꯦꯟ ꯑꯃꯁꯨꯡ ꯁꯤꯡꯒꯥꯄꯨꯔꯗꯒꯤ ꯂꯥꯛꯄ ꯈꯨꯗꯤꯡꯃꯛ ꯀꯣꯔꯣꯅꯥ ꯚꯥꯏꯔꯁꯀꯤ ꯇꯦꯁ ꯇꯧꯅꯅꯕ ꯃꯤꯅꯤꯁꯇ꯭ꯔꯤꯅ ꯈꯪꯍꯜꯂꯛꯂꯦ ꯍꯥꯏꯕ ꯑꯦꯗꯤꯁꯅꯦꯜ ꯗꯥꯏꯔꯦꯛꯇꯔꯒꯤ ꯋꯥꯐꯝ ꯑꯁꯤꯁꯨ ꯅꯍꯥꯔꯣꯜ ꯊꯧꯗꯥꯡꯒꯤ ꯃꯄꯨꯡ ꯑꯣꯏꯕ ꯄꯥꯎ ꯑꯣꯏꯅ ꯆꯞ ꯃꯥꯟꯅꯅ ꯌꯥꯎꯔꯤ꯫ ꯑꯇꯣꯞꯄ ꯄꯥꯎ ꯑꯃꯗꯅ IMCꯒꯤ ꯑꯌꯥꯕ ꯌꯥꯎꯗꯅ ꯁ꯭ꯇ꯭ꯔꯤꯠ ꯚꯦꯟꯗꯔꯁꯤꯡꯅ ꯃꯤꯐꯝ ꯄꯥꯡꯊꯣꯛꯅꯅꯕ ꯍꯣꯠꯅꯔꯤꯉꯩꯗ ꯄꯨꯂꯤꯁꯅ ꯊꯨꯒꯥꯏꯈ꯭ꯔꯦ ꯍꯥꯏꯕ ꯄꯥꯎ ꯑꯁꯤꯁꯨ ꯃꯄꯨꯡ ꯑꯣꯏꯕ ꯄꯥꯎ ꯑꯣꯏꯔꯤ꯫ ꯑꯇꯣꯞꯄ ꯄꯥꯎ ꯑꯃꯗꯅ ADCꯒꯤ ꯃꯤꯈꯜ ꯃꯇꯝ ꯆꯥꯅ ꯄꯥꯡꯊꯣꯛꯇ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯕ ꯑꯟꯁꯝꯒꯤ ꯋꯥꯐꯝ꯫ ꯈꯨꯃꯟ ꯂꯝꯄꯥꯛ ꯈꯛ ꯅꯠꯇꯅ ꯑꯦꯁꯇ꯭ꯔꯣꯇꯔꯐꯀꯤ ꯐ꯭ꯂꯗ ꯂꯥꯏꯇꯤꯡ ꯌꯥꯎꯔꯕ ꯄ꯭ꯂꯦꯒ꯭ꯔꯥꯎꯟ ꯑꯍꯨꯝ ꯊꯝꯅꯅꯕ ꯃꯤꯅꯤꯁꯇ꯭ꯔꯤꯗ ꯇꯛꯁꯤꯜꯂꯒꯅꯤ ꯍꯥꯏꯕ ꯆꯤꯐ ꯃꯤꯅꯤꯁꯇꯔ N ꯕꯤꯔꯦꯟꯅ ꯑꯩꯈꯣꯏꯒꯤ ꯉꯔꯥꯡ ꯁꯪꯒꯥꯈꯤꯕꯒꯤ ꯄꯥꯎ ꯑꯁꯤꯅ ꯅꯍꯥꯔꯣꯜ ꯊꯧꯗꯥꯡꯒꯤ ꯃꯄꯨꯡ ꯑꯣꯏꯕ ꯄꯥꯎ ꯑꯣꯏꯔꯤ꯫ ꯃꯊꯪꯗ ꯁꯉꯥꯏ ꯑꯦꯛꯁꯄ꯭ꯔꯦꯁ꯫ ꯃ꯭ꯌꯥꯟꯃꯥꯔꯒꯤ ꯉꯝꯈꯩ ꯄꯔꯤꯡꯗ ꯄꯣꯠ ꯄꯨꯁꯤꯜꯂꯛꯄ ꯊꯤꯡꯗ꯭ꯔꯤ ꯍꯥꯏꯕ ꯄꯥꯎ ꯑꯁꯤꯅ ꯁꯉꯥꯏ ꯑꯦꯛꯁꯄ꯭ꯔꯦꯁꯀꯤ ꯑꯣꯏꯅꯗꯤ ꯃꯄꯨꯡ ꯑꯣꯏꯕ ꯄꯥꯎ ꯌꯥꯎꯔꯤ꯫ ꯑꯇꯣꯞꯄ ꯑꯃꯗꯅ ꯄꯦꯀꯦꯖ ꯐꯨꯗ ꯑꯥꯏꯇꯦꯝꯁꯤꯡ ꯄꯨꯁꯤꯜꯂꯛꯇꯅꯕ ꯈꯪꯍꯜꯂꯤ ꯍꯥꯏꯕꯁꯤꯁꯨ ꯌꯥꯎꯔꯤ꯫ ꯁ꯭ꯇ꯭ꯔꯤꯠ ꯚꯦꯟꯗꯔꯒꯤ ꯏꯔꯥꯡ ꯊꯣꯛꯈ꯭ꯔꯦ, ꯑꯁꯣꯛ ꯑꯄꯟ ꯌꯥꯎꯅꯈ꯭ꯔꯦ ꯍꯥꯏꯕ ꯄꯥꯎ ꯑꯁꯤꯁꯨ ꯁꯉꯥꯏꯒꯤ ꯃꯄꯨꯡ ꯑꯣꯏꯕ ꯄꯥꯎ ꯑꯣꯏꯅ ꯌꯥꯎꯔꯤ꯫ ꯑꯇꯣꯞꯄ ꯑꯃꯗꯅ ꯗꯦꯜꯂꯤ ꯃꯅꯤꯄꯨꯔ ꯚꯕꯟꯒꯤ ꯊꯕꯛ ꯑꯥꯎꯠꯁꯣꯔꯁ ꯇꯧꯊꯣꯛꯄ ꯍꯥꯏꯕ ꯑꯁꯤꯅ ꯁꯉꯥꯏ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯃꯊꯪꯗ ꯁꯅꯥ ꯂꯩꯄꯥꯛ꯫ ꯃꯅꯤꯄꯨꯔ ꯐ꯭ꯂꯗ ꯂꯥꯏꯠ ꯍꯥꯞꯄ ꯁꯥꯟꯅꯕꯨꯡ ꯂꯩꯕ ꯁ꯭ꯇꯦꯠꯁꯤꯡꯒꯤ ꯃꯅꯨꯡ ꯆꯟꯕ ꯉꯝꯂꯦ꯫ ꯐ꯭ꯂꯗ ꯂꯥꯏꯠ ꯍꯥꯞꯄ ꯐꯨꯠꯕꯣꯜ ꯇꯔꯐ ꯒ꯭ꯔꯥꯎꯟ ꯑꯍꯨꯝ ꯁꯦꯝꯒꯠꯅꯕ ꯊꯧꯔꯥꯡ ꯂꯩꯔꯦ ꯍꯥꯏꯕ ꯆꯤꯐ ꯃꯤꯅꯤꯁꯇꯔ N ꯕꯤꯔꯦꯟꯅ ꯐꯣꯡꯗꯣꯛꯄ ꯋꯥꯐꯝ ꯑꯁꯤꯅ ꯁꯅꯥ ꯂꯩꯄꯥꯛꯀꯤ ꯑꯣꯏꯅꯗꯤ ꯃꯄꯨꯡ ꯑꯣꯏꯕ ꯄꯥꯎ ꯑꯣꯏꯔꯦ꯫ ꯁ꯭ꯇ꯭ꯔꯤꯠ ꯚꯦꯟꯗꯔꯁꯤꯡꯒ ꯄꯨꯂꯤꯁꯀ ꯃꯨꯛꯅꯕꯗ ꯑꯁꯣꯛ ꯑꯄꯟ ꯌꯥꯎꯅꯈ꯭ꯔꯦ ꯍꯥꯏꯕꯁꯤꯁꯨ ꯌꯥꯎꯔꯤ꯫ ꯑꯇꯣꯞꯄ ꯄꯥꯎ ꯑꯃꯗꯅ ꯅꯣꯡꯃꯩ ꯄꯥꯏꯕ ꯃꯤꯑꯣꯏ ꯃꯔꯤꯅ ꯂꯨꯄꯥ ꯂꯥꯈ 2.5 ꯂꯥꯛꯈ꯭ꯔꯦ ꯍꯥꯏꯕ ꯄꯥꯎ ꯌꯥꯎꯔꯤ꯫ ꯑꯇꯣꯞꯄ ꯑꯃꯗꯅ ꯁꯦꯀꯦꯟ ꯍꯦꯟꯒꯤ ꯐꯤꯔꯣꯟꯒ ꯀꯣꯔꯣꯅꯥ ꯚꯥꯏꯔꯁꯀ ꯃꯔꯤ ꯂꯩꯅꯗꯦ ꯍꯥꯏꯕ ꯄꯥꯎ ꯑꯁꯤꯅ ꯁꯅꯥ ꯂꯩꯄꯥꯛꯀꯤ ꯃꯄꯨꯡ ꯑꯣꯏꯕ ꯄꯥꯎ ꯑꯣꯏꯔꯤ꯫ ꯃꯊꯪꯗ ꯐꯣꯡꯅꯐꯝ꯫ ꯆꯥꯏꯅꯥ, ꯊꯥꯏꯂꯦꯟ, ꯁꯤꯡꯒꯥꯄꯨꯔꯗꯒꯤ ꯂꯥꯛꯄ ꯃꯅꯤꯄꯨꯔꯤ 172 ꯃꯌꯨꯝ ꯃꯌꯨꯝꯗ ꯁꯔꯚꯤꯂꯦꯟꯁ ꯆꯠꯊꯔꯤ꯫ ꯆꯥꯏꯅꯥ, ꯃ꯭ꯌꯥꯟꯃꯥꯔꯅꯆꯤꯡꯕꯗꯒꯤ ꯁ꯭ꯇꯦꯟꯗꯔ ꯉꯥꯛꯇꯕ ꯑꯆꯥ ꯑꯊꯛꯀꯤ ꯄꯣꯠꯂꯝꯁꯤꯡ ꯄꯨꯁꯤꯜꯂꯛꯄ ꯊꯤꯡꯈ꯭ꯔꯦ ꯍꯥꯏꯕ ꯄꯥꯎ ꯑꯁꯤꯁꯨ ꯄꯣꯛꯅꯐꯝꯒꯤ ꯑꯣꯏꯅꯗꯤ ꯃꯄꯨꯡ ꯑꯣꯏꯕ ꯄꯥꯎ ꯑꯣꯏꯔꯤ꯫ ꯇꯔꯦꯠꯁꯨꯕ ꯄꯦ ꯄꯤꯗꯕꯗꯒꯤ ꯑꯣꯖꯥ ꯄꯨꯝꯅꯃꯛ ꯈꯣꯡꯖꯪ ꯌꯥꯎꯁꯤꯜꯂꯛꯂꯦ꯫ ꯐꯦꯒꯣꯛꯇꯥꯒꯤ ꯈꯣꯡꯖꯪ ꯍꯟꯗꯣꯛꯈꯤꯔꯣꯏ꯫ ꯀꯣꯂꯦꯖ ꯈꯨꯗꯤꯡꯃꯛꯇ ꯁꯤꯁ ꯋꯥꯛ ꯁ꯭ꯇ꯭ꯔꯥꯏꯛ ꯆꯪꯁꯤꯜꯂꯒꯅꯤ꯫ ꯑꯝꯇꯥ ꯕꯣꯔꯗ ꯑꯃꯁꯨꯡ ꯀꯥꯎꯟꯁꯤꯜꯒꯤ ꯑꯦꯛꯖꯥꯝ ꯌꯥꯎꯔꯣꯏ ꯀꯣꯇꯥ ꯍꯥꯏꯕ ꯄꯥꯎ ꯑꯁꯤꯅ ꯑꯩꯈꯣꯏ ꯃꯄꯨꯡ ꯑꯣꯏꯕ ꯄꯥꯎ ꯑꯣꯏꯔꯤ꯫ ꯃꯇꯝ ꯀꯨꯏꯅ ꯃꯤꯔꯥꯏꯔꯨꯔꯕ ꯑꯋꯥꯡ ꯅꯣꯡꯄꯣꯛ ꯍꯧꯖꯤꯛꯇꯤ ꯒ꯭ꯔꯣꯠ ꯏꯟꯖꯤꯟ ꯑꯣꯏꯔꯛꯂꯦ ꯍꯥꯏꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄ꯭ꯔꯁꯤꯗꯦꯟꯠꯀꯤ ꯑꯦꯗ꯭ꯔꯦꯁꯀꯤ ꯃꯣꯁꯟ ꯑꯣꯐ ꯊꯦꯡꯛꯁꯀꯤ ꯋꯥꯐꯝꯗ ꯐꯣꯡꯗꯣꯛꯈꯤꯕ ꯑꯁꯤꯅ ꯄꯣꯛꯅꯐꯝꯒꯤ ꯃꯄꯨꯡ ꯑꯣꯏꯕ ꯄꯥꯎ ꯑꯣꯏꯔꯤ꯫ ꯑꯔꯣꯏꯕꯗ ꯏꯆꯦꯜ ꯑꯦꯛꯁꯄ꯭ꯔꯦꯁ꯫ ꯁ꯭ꯇꯦꯠ ꯒꯚꯔꯟꯃꯦꯟꯠꯅ ꯐꯨꯗ ꯁꯦꯐꯇꯤꯒꯤ ꯔꯤꯒꯨꯂꯦꯁꯟ ꯏꯟꯗꯕ ꯆꯩꯅꯥ, ꯃ꯭ꯌꯥꯟꯃꯥꯔꯔꯣꯝꯗꯒꯤ ꯆꯤꯟꯖꯥꯛ ꯄꯨꯁꯤꯜꯂꯛꯄꯗ ꯑꯊꯤꯡꯕ ꯊꯝꯈ꯭ꯔꯦ ꯍꯥꯏꯕ ꯄꯥꯎ ꯑꯁꯤꯅ ꯏꯁꯇꯦꯜ ꯑꯦꯛꯁꯄ꯭ꯔꯦꯁꯀꯤ ꯑꯣꯏꯅꯗꯤ ꯃꯄꯨꯡ ꯑꯣꯏꯕ ꯄꯥꯎ ꯑꯣꯏꯔꯤ꯫ ꯑꯇꯣꯞꯄ ꯄꯥꯎ ꯑꯃꯗꯅ ꯄꯨꯂꯤꯁꯅ ꯁ꯭ꯇ꯭ꯔꯤꯠ ꯚꯦꯟꯗꯔ ꯇꯥꯟꯈꯥꯏꯕ ꯂꯦꯞꯇ꯭ꯔꯤ, ꯃꯤꯐꯝ ꯄꯥꯡꯊꯣꯛꯍꯟꯈꯤꯗ꯭ꯔꯦ, ꯏꯔꯥꯡ ꯊꯣꯛꯈ꯭ꯔꯦ, ꯁ꯭ꯃꯣꯛ ꯕꯣꯝ ꯀꯥꯞꯈ꯭ꯔꯦ ꯍꯥꯏꯕ ꯄꯥꯎ ꯑꯁꯤꯁꯨ ꯌꯥꯎꯔꯤ꯫ ꯆꯤꯐ ꯃꯤꯅꯤꯁꯇꯔꯅ ꯐ꯭ꯂꯗ ꯂꯥꯏꯠ ꯁꯤꯁꯇꯦꯝ ꯍꯥꯡꯗꯣꯛꯈ꯭ꯔꯦ, RK ꯖꯣꯏꯆꯟꯗ꯭ꯔ ꯁꯤꯡ ꯃꯅꯤꯄꯨꯔ ꯌꯨꯠ ꯂꯤꯒ ꯍꯧꯗꯣꯛꯈ꯭ꯔꯦ ꯍꯥꯏꯕ ꯄꯥꯎ ꯑꯁꯤꯅ ꯏꯁꯇꯦꯜ ꯑꯦꯛꯁꯄ꯭ꯔꯦꯁꯀꯤ ꯃꯄꯨꯡ ꯑꯣꯏꯕ ꯄꯥꯎ ꯑꯣꯏꯔꯤ꯫ ꯉꯁꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡ ꯑꯁꯤꯒꯤ ꯃꯔꯨꯑꯣꯏꯕ ꯄꯥꯎꯁꯤꯡ ꯑꯃꯗꯤ ꯑꯇꯩ ꯑꯇꯣꯞꯄ ꯄꯥꯎꯁꯤꯡ ꯑꯁꯤꯒꯤ ꯃꯇꯥꯡꯗ ꯈꯟꯅꯅꯕꯒꯤꯗꯃꯛ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕ ꯑꯁꯤ ꯏꯝꯐꯥꯜ ꯐ꯭ꯔꯤ ꯄ꯭ꯔꯦꯁꯀꯤ ꯏꯗꯤꯇꯔ ꯁꯥꯗꯣꯛꯄꯝ ꯙꯤꯔꯦꯟꯅꯤ꯫ ꯇꯥꯃꯣꯕꯨ ꯑꯍꯥꯟꯕꯗ ꯇꯔꯥꯝꯅ ꯑꯣꯛꯆꯔꯤ꯫ ꯇꯥꯃꯣ, ꯉꯁꯤꯒꯤ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯄꯥꯎꯁꯤꯡꯁꯦ ꯑꯩꯈꯣꯏꯅ ꯍꯪꯒꯠꯅ ꯌꯦꯡꯕ ꯃꯇꯝꯗ, ꯉꯔꯥꯡꯒꯤ ꯑꯩꯈꯣꯏꯒꯤ ꯐ꯭ꯂꯗ ꯂꯥꯏꯠ ꯍꯥꯡꯗꯣꯛꯈꯤꯕꯒꯤ ꯆꯤꯐ ꯃꯤꯅꯤꯁꯇꯔꯅ ꯄꯥꯎ ꯍꯥꯡꯗꯣꯛꯈꯤꯕꯁꯤ ꯁꯤꯃ ꯃꯄꯨꯡ ꯑꯣꯏꯅ ꯌꯥꯎꯔꯦ꯫ ꯑꯇꯣꯞꯄ ꯄꯥꯎ ꯑꯃꯗꯅ ꯑꯩꯈꯣꯏꯒꯤ ꯀꯣꯔꯣꯅꯥ ꯚꯥꯏꯔꯁ ꯆꯪꯉꯛꯇꯅꯅꯕꯒꯤꯗꯃꯛ ꯑꯩꯈꯣꯏꯒꯤ ꯆꯩꯅꯥꯔꯣꯝꯗꯒꯤ, ꯃ꯭ꯌꯥꯟꯃꯥꯔꯔꯣꯝꯗꯒꯤ ꯄꯨꯁꯤꯜꯂꯛꯄ ꯑꯆꯥ ꯑꯊꯛꯁꯤꯡꯁꯤ ꯊꯤꯡꯉꯦ ꯍꯥꯏꯕꯒꯤ ꯋꯥꯐꯝ ꯌꯥꯎꯔꯤ꯫ ꯑꯇꯣꯞꯄ ꯑꯃꯗꯅ ꯑꯃꯨꯛ ꯑꯩꯈꯣꯏꯒꯤ ꯁ꯭ꯇ꯭ꯔꯤꯠ ꯚꯦꯟꯗꯔꯒꯤ ꯋꯥꯐꯝꯁꯤ ꯍꯧꯖꯤꯛ ꯐꯥꯎꯕꯗ ꯇꯪ ꯇꯥꯕ ꯁꯣꯂꯨꯁꯟ ꯑꯃ ꯄꯨꯔꯛꯇꯕꯒꯤ ꯄꯥꯎꯁꯤꯅ ꯑꯩꯈꯣꯏꯒꯤ ꯃꯔꯨꯑꯣꯏꯕ, ꯃꯄꯨꯡ ꯑꯣꯏꯕ ꯉꯁꯤꯒꯤ ꯄꯥꯎꯆꯦꯁꯤꯡꯒꯤ ꯃꯔꯨꯑꯣꯏꯕ ꯄꯥꯎꯁꯤꯡ ꯑꯣꯏꯅ ꯂꯩꯔꯤ꯫ ꯑꯗꯨꯕꯨ ꯄꯥꯎꯁꯤꯡ ꯑꯁꯤꯒꯤ ꯃꯔꯛꯇꯒꯤ ꯏꯍꯥꯟ ꯍꯥꯟꯕ ꯑꯣꯏꯅ ꯂꯧꯈꯠꯄ ꯌꯥꯕ ꯋꯥꯐꯝꯗ ꯀꯣꯔꯣꯅꯥ ꯚꯥꯏꯔꯁ ꯉꯥꯛꯊꯣꯛꯅꯅꯕꯒꯤꯗꯃꯛꯇ ꯑꯩꯈꯣꯏꯒꯤ ꯃꯄꯥꯟꯗꯒꯤ ꯍꯥꯏꯕ ꯇꯥꯔꯦ, ꯆꯩꯅꯥ, ꯃ꯭ꯌꯥꯟꯃꯥꯔꯔꯣꯝꯗꯒꯤ ꯄꯨꯁꯤꯜꯂꯛꯄ ꯑꯆꯥ ꯑꯊꯛꯁꯤꯡꯁꯤ ꯊꯤꯡꯉꯦ ꯍꯥꯏꯕ ꯋꯥꯐꯝ ꯑꯃꯈꯛꯁꯨ ꯌꯥꯎꯔꯤꯕꯁꯤ ꯌꯥꯝꯅ ꯃꯔꯨꯑꯣꯏꯕ ꯋꯥꯐꯝ ꯑꯃ ꯑꯣꯏꯁꯜꯂꯛꯄ꯫ ꯅꯥꯀꯜ ꯑꯃꯔꯣꯝꯗ ꯑꯇꯣꯞꯄ ꯄꯥꯎꯆꯦ ꯑꯃꯗ ꯌꯥꯎꯕꯒꯤ ꯃꯇꯨꯡ ꯏꯟꯅꯗꯤ ꯃ꯭ꯌꯥꯟꯃꯥꯔꯔꯣꯝꯗꯒꯤ ꯄꯨꯁꯤꯜꯂꯛꯄ ꯄꯣꯠꯆꯩꯁꯤꯡꯁꯤꯗꯤ ꯊꯤꯡꯕ ꯂꯩꯇ꯭ꯔꯦ ꯍꯥꯏꯕ ꯋꯥꯐꯝꯁꯨ ꯑꯃꯨꯛꯈꯛ ꯌꯥꯎꯔꯤꯕ ꯄꯣꯠꯁꯤ ꯑꯩꯈꯣꯏꯅ ꯂꯥꯏꯅꯥ ꯑꯁꯤ ꯆꯪꯗꯅꯕꯒꯤꯗꯃꯛ ꯑꯩꯈꯣꯏꯅ ꯀꯔꯤ ꯆꯦꯛꯁꯤꯟ ꯊꯧꯔꯥꯡ ꯂꯧꯈꯠꯄꯒꯤ ꯃꯊꯧ ꯇꯥꯕꯒꯦ ꯍꯥꯏꯕꯒꯤ ꯆꯩꯔꯛꯁꯤꯗ ꯁꯨꯃꯥꯏꯅ ꯑꯆꯥ ꯑꯊꯛ ꯑꯩꯈꯣꯏꯒꯤ ꯌꯦꯡꯁꯤꯟꯕ ꯋꯥꯠꯄꯅꯤ ꯈꯪꯗꯦ, ꯑꯗꯒꯤ ꯃꯑꯣꯡ ꯃꯔꯤꯟ ꯇꯥꯗꯅ ꯄꯨꯁꯤꯜꯂꯛꯄ ꯑꯆꯥꯄꯣꯠꯁꯤꯡꯁꯤ ꯏꯝꯐꯥꯜꯁꯤꯗꯗꯤ ꯌꯥꯝ ꯃꯔꯥꯡ ꯀꯥꯏꯅ ꯐꯪꯕ, ꯑꯗꯨꯒꯤ ꯃꯊꯛꯇ ꯑꯉꯥꯡꯁꯤꯡꯅ ꯌꯥꯝ ꯄꯥꯝꯕ ꯑꯆꯥꯄꯣꯠꯁꯤꯡꯁꯤ ꯁ꯭ꯇꯦꯠ ꯑꯁꯤꯗꯗꯤ ꯌꯥꯝ ꯃꯔꯥꯡ ꯀꯥꯏꯅ ꯂꯩꯕꯒꯤ ꯇꯥꯂꯛ ꯑꯁꯤꯗ ꯁꯨꯃꯥꯏꯅ ꯑꯊꯤꯡꯕ ꯄꯤꯔꯛꯄꯁꯤꯅ ꯂꯥꯏꯅꯥ ꯑꯁꯤ ꯉꯥꯛꯊꯣꯛꯄꯗ ꯑꯆꯧꯕ ꯑꯩꯈꯣꯏ ꯃꯇꯦꯡ ꯄꯥꯡꯒꯅꯤꯅ ꯈꯟꯕꯤꯔꯣ ꯇꯥꯃꯣ? ꯈꯤꯇꯪ ꯍꯥꯏꯕꯤꯌꯨ꯫ ꯑꯦꯛꯁꯄ꯭ꯔꯦꯁꯀꯤ ꯑꯣꯕꯖꯔꯕꯦꯁꯟꯒꯤ ꯃꯇꯨꯡ ꯏꯟꯅ ꯃꯣꯏ ꯃꯦꯗꯤꯀꯦꯜ ꯀꯩꯅꯣ ꯗꯥꯏꯔꯦꯛꯇꯣꯔꯦꯠꯇꯒꯤ ꯂꯥꯛꯄꯅꯤꯀꯣ꯫ ꯁꯤꯒꯤ ꯀꯩꯅꯣꯁꯦ ꯑꯗꯨꯝ ꯃꯣꯏꯅ ꯈꯟꯊꯔ ꯀꯥꯟꯗ, ꯇꯥꯟꯅꯔꯀꯥꯟꯗꯗꯤ ꯃꯁꯤꯅ ꯐꯔꯗ꯭ꯔꯥ ꯍꯥꯏꯅ ꯁ꯭ꯇꯦꯞ ꯂꯧꯈꯠꯄ ꯑꯣꯏꯕ ꯌꯥꯏ꯫ ꯀꯩꯅꯣꯗ ꯀꯣꯔꯣꯅꯥ ꯚꯥꯏꯔꯁ ꯍꯧꯖꯤꯛ ꯑꯦꯁꯤꯌꯥꯟ, ꯄꯥꯔꯇꯤꯀꯨꯂꯔꯂꯤ ꯆꯥꯏꯅꯥꯗ ꯑꯦꯄꯤꯗꯦꯃꯤꯛ ꯑꯣꯏꯅ ꯁꯟꯗꯣꯔꯛꯏꯕꯁꯦ, ꯃꯁꯤ ꯑꯩꯈꯣꯏꯅ ꯐꯖꯅ ꯄ꯭ꯔꯤꯚꯦꯟꯇꯤꯞ ꯃꯦꯖꯔꯁ ꯑꯃ ꯂꯧꯍꯧꯗ꯭ꯔꯗꯤꯀꯣ, ꯌꯥꯝꯅ ꯈꯨꯗꯣꯡꯊꯤꯕ ꯅꯪꯒꯅꯤ ꯑꯩꯈꯣꯏꯒꯤ ꯈꯨꯟꯅꯥꯏꯗ, ꯑꯩꯈꯣꯏꯒꯤ ꯐꯨꯔꯨꯞꯇ ꯂꯩꯅꯀꯣ꯫ ꯃꯁꯤ ꯑꯗꯨꯒ ꯏꯟꯗꯤꯌꯥꯗ, ꯍꯥꯏꯗꯤ ꯋꯥꯔꯜ ꯀꯩꯅꯣꯅꯁꯨ, WHOꯅꯁꯨ ꯏꯃꯔꯖꯦꯟꯁꯤ ꯗꯤꯀ꯭ꯂꯦꯌꯔ ꯇꯧꯔꯕꯅꯦ ꯍꯥꯏꯔꯤꯕ꯫ ꯍꯥꯏꯗꯤ ꯏꯟ ꯁꯝ ꯁꯦꯟꯁ ꯌꯥꯝꯅ ꯀꯩꯅꯣ ꯑꯣꯏꯕ, ꯗꯦꯟꯖꯔꯁ ꯑꯣꯏꯕ, ꯌꯥꯝꯅ ꯁꯥꯊꯤꯕ ꯂꯥꯏꯅꯥ ꯃꯈꯜ ꯑꯃꯅꯦꯅ꯫ ꯑꯁꯤꯒꯤ ꯀꯩꯅꯣꯁꯨ ꯂꯩꯇꯦ, ꯀꯃꯥꯏꯅ ꯇꯧꯗꯅ ꯃꯥꯒꯤ ꯇ꯭ꯔꯤꯠꯃꯦꯟ ꯀꯃꯥꯏꯅ ꯇꯧꯅꯤ ꯅꯠꯇ꯭ꯔꯒ ꯀ꯭ꯌꯣꯔ ꯀꯃꯥꯏꯅ ꯇꯧꯅꯤ ꯍꯥꯏꯕꯒꯤ ꯀꯩꯅꯣꯁꯨ ꯈꯪꯗ꯭ꯔꯤꯀꯣ꯫ ꯑꯗꯨꯗ some as a form of measure ꯑꯣꯏꯅꯗꯤ ꯑꯗꯨꯝ ꯑꯩꯅ ꯑꯦꯄ꯭ꯔꯤꯁꯤꯌꯦꯠ ꯇꯧꯕ ꯌꯥꯏꯅ ꯈꯜꯂꯤ꯫ ꯕꯠ ꯑꯗꯨꯕꯨ ꯁꯤꯒꯤ ꯑꯥꯏꯇꯦꯝꯁ ꯃꯌꯥꯝꯁꯦ ꯀꯩꯅꯣ ꯇꯧꯕꯗ ꯑꯩꯈꯣꯏꯅ ꯏꯟꯚꯣꯛ ꯇꯧꯕ, ꯍꯥꯏꯗꯤ ꯑꯩꯈꯣꯏꯅ ꯁꯤꯖꯤꯟꯅꯔꯤꯕ ꯐꯨꯗ ꯁꯦꯐꯇꯤꯒꯤ ꯔꯦꯒꯨꯂꯦꯁꯟꯁ ꯅꯠꯇ꯭ꯔꯒ ꯐꯨꯗ ꯁꯦꯐꯇꯤ ꯁ꯭ꯇꯦꯟꯗꯔꯠꯀꯤ ꯑꯦꯛꯁ ꯃꯌꯥꯝ ꯂꯩꯕꯁꯦ, ꯁꯤ ꯁꯤꯖꯤꯟꯅꯔꯀꯥꯟꯗ ꯂꯥꯛꯍꯟꯗꯕꯁꯦ, ꯍꯥꯏꯗꯤ ꯃꯣꯔꯦꯔꯣꯝꯗꯒꯤ ꯆꯪꯉꯛꯄ ꯀꯩꯅꯣꯗ ꯊꯥꯏꯂꯦꯟꯗ ꯁꯥꯕꯅꯤ ꯈꯪꯗꯦ, ꯆꯥꯏꯅꯥꯗ ꯁꯥꯕ ꯆꯤꯟꯖꯥꯛ ꯀꯣ, ꯑꯗꯒꯤ ꯀꯩꯅꯣ ꯃ꯭ꯌꯥꯟꯃꯥꯔꯗ ꯁꯥꯕ ꯆꯤꯟꯖꯥꯛꯁꯤꯗꯤ ꯌꯦꯂꯣꯡꯉꯩ ꯃꯇꯝꯗꯒꯤ ꯑꯗꯨꯝ ꯀꯩꯅꯣ ꯇꯧꯗꯅ ꯂꯥꯛꯇꯨꯅ ꯑꯗꯨꯝ ꯂꯩꯔꯕ ꯄꯣꯠꯅꯤ ꯍꯥꯏꯕ ꯍꯥꯏꯔꯤꯕ꯫ ꯃꯗꯨꯗ ꯁꯤꯒꯤ ꯔꯤꯁꯦꯟꯠꯂꯤ ꯊꯣꯛꯄ, ꯏꯀꯨꯏ ꯀꯨꯏꯗꯅ ꯊꯣꯛꯏꯕ ꯑꯩꯈꯣꯏꯒꯤ ꯂꯥꯏꯅꯥ ꯀꯣꯔꯣꯅꯥ ꯚꯥꯏꯔꯁ ꯑꯁꯤ ꯂꯥꯛꯑ ꯃꯇꯨꯡꯗ ꯐꯨꯗ ꯁꯦꯐꯇꯤ ꯁ꯭ꯇꯦꯟꯗꯔꯠ ꯅꯠꯇ꯭ꯔꯒ ꯃꯥꯒꯤ ꯔꯦꯒꯨꯂꯦꯁꯟ ꯃꯌꯥꯝ ꯏꯟꯚꯣꯛ ꯇꯧꯗꯅ ꯆꯥꯕ ꯈꯣꯠꯄ ꯊꯤꯡꯕꯁꯦ ꯑꯩꯗꯤ ꯃꯇꯝ ꯈꯔꯒꯤꯗꯤ ꯑꯗꯨꯝ ꯐꯕ꯭ꯔꯥ ꯍꯥꯏꯅ ꯈꯜꯂꯤꯀꯣ꯫ ꯑꯗꯨꯕꯨ ꯁꯤꯗ ꯑꯩꯈꯣꯏꯅ ꯈꯟꯅꯕ ꯌꯥꯕ ꯑꯃꯗꯤ ꯑꯩꯈꯣꯏꯅ ꯐꯨꯗ ꯁꯦꯐꯇꯤ ꯔꯦꯒꯨꯂꯦꯁꯟ ꯍꯥꯏꯒꯦꯔꯥ ꯅꯠꯇ꯭ꯔꯒ ꯁ꯭ꯇꯦꯟꯗꯔꯠ ꯍꯥꯏꯒꯦꯔꯥ, ꯑꯦꯛꯁ ꯃꯌꯥꯝ ꯏꯟꯗꯤꯌꯥꯗ ꯆꯂꯥꯏꯔꯤꯕ ꯑꯦꯛꯁ ꯃꯌꯥꯝ, ꯆꯠꯅꯔꯤꯕ ꯑꯦꯛꯁ ꯃꯌꯥꯝꯁꯤꯒꯤ ꯃꯈꯥꯗ ꯑꯩꯈꯣꯏꯅ ꯊꯤꯡꯉꯤꯕꯁꯦꯀꯣ, ꯀꯩꯅꯣꯗ ꯆꯪꯉꯛꯏꯕ ꯄꯣꯠ ꯃꯌꯥꯝꯗꯨꯗꯤ ꯑꯗꯨꯒꯤ ꯔꯦꯒꯨꯂꯦꯁꯟ ꯃꯈꯥꯗ ꯂꯩꯕꯗꯤ ꯅꯠꯇꯦ꯫ They are beyond the regulating power of Indian governmentꯀꯤ ꯅꯠꯇ꯭ꯔꯒ ꯏꯟꯗꯤꯌꯥꯒꯤ ꯑꯦꯛꯁ ꯃꯌꯥꯝꯅ꯫ ꯑꯗꯣ ꯑꯩꯈꯣꯏꯅ ꯌꯥꯗꯦ ꯍꯥꯏꯕꯗꯨꯅ ꯋꯥꯔꯤ ꯑꯃꯅꯦꯕ꯫ ꯃꯥꯒꯤꯁꯨ ꯏꯟꯇꯔꯅꯦꯁꯅꯦꯜꯒꯤꯁꯨ ꯃꯥꯒꯤ ꯁ꯭ꯇꯦꯟꯗꯔꯠ ꯈꯔ ꯂꯩꯔꯝꯒꯅꯦꯕ꯫ ꯑꯩꯅ ꯍꯥꯏꯔ ꯁꯤ ꯍꯥꯏꯔꯒ ꯃꯣꯔꯦꯔꯣꯝꯗꯒꯤ ꯂꯥꯛꯄ ꯆꯪꯉꯛꯄ ꯑꯩꯈꯣꯏꯒꯤ ꯏꯟꯗꯣ ꯕꯔꯃꯥ ꯕꯣꯔꯗꯔꯗ ꯂꯥꯛꯄ ꯆꯥꯅꯕꯒꯤ ꯑꯆꯥ ꯑꯊꯛ ꯂꯩꯗꯅꯀꯣ, ꯅꯠꯇ꯭ꯔꯒ ꯐꯨꯗ ꯑꯥꯏꯇꯦꯝꯁ ꯃꯌꯥꯝꯁꯤꯡꯁꯦ ꯐꯨꯜ ꯄ꯭ꯔꯨꯐ ꯍꯥꯏꯖꯤꯅꯤꯛ ꯑꯣꯏꯕ ꯅꯠꯇ꯭ꯔꯒ ꯃꯥꯒꯤ ꯍꯥꯏꯖꯤꯅꯤꯛꯀꯤ ꯁ꯭ꯇꯦꯟꯗꯔꯠ ꯅꯠꯇ꯭ꯔꯒ ꯀꯩꯒꯨꯝꯕ ꯗꯤꯖꯤꯖ ꯑꯃ ꯅꯠꯇ꯭ꯔꯒ some kind of a virus ꯑꯃ ꯁꯟꯗꯣꯛꯄꯗꯣ ꯃꯣꯏꯅ ꯑꯣꯏ ꯍꯥꯏꯕ ꯅꯠꯇ꯭ꯔꯒ ꯑꯣꯏꯗꯦ ꯍꯥꯏꯕꯒꯤ ꯋꯥꯔꯤ ꯅꯠꯇ꯭ꯔꯤꯕ ꯍꯥꯏꯔꯤꯕ꯫ ꯑꯗꯨꯕꯨ ꯑꯦꯁ ꯑꯦ ꯁ꯭ꯇꯦꯞ, ꯀꯩ ꯍꯥꯏꯇꯥꯔꯦ, ꯄ꯭ꯔꯤꯚꯦꯟ ꯇꯧꯅꯕ ꯄ꯭ꯔꯤꯚꯦꯟꯇꯤꯞ ꯁ꯭ꯇꯦꯞ ꯑꯣꯏꯅꯗꯤ ꯃꯁꯤ ꯑꯗꯨꯝ ꯀꯥꯟꯅꯕ꯭ꯔꯥ, ꯀꯥꯟꯅꯒꯗ꯭ꯔꯥ, ꯈꯔꯗꯤ ꯀꯥꯟꯅꯒꯗ꯭ꯔꯥꯅ ꯈꯜꯂꯤ꯫ ꯑꯗꯨꯕꯨ ꯑꯋꯥꯕꯗꯤ ꯑꯩꯈꯣꯏꯁꯦ ꯑꯗꯨꯝ ꯑꯩꯈꯣꯏꯒꯤ ꯈꯨꯟꯅꯥꯏꯁꯤꯗꯤ, ꯄꯥꯔꯇꯤꯀꯨꯂꯔꯂꯤ ꯃꯅꯤꯄꯨꯔ ꯈꯨꯟꯅꯥꯏꯁꯤꯡꯁꯤꯗꯤ ꯑꯩꯈꯣꯏ ꯑꯗꯨꯝ ꯃꯣꯔꯦꯗꯒꯤ ꯑꯆꯥꯄꯣꯠ ꯍꯥꯏꯅ ꯑꯗꯨꯝ ꯑꯉꯥꯡꯗꯒꯤ ꯍꯧꯔꯒ ꯑꯍꯟ ꯑꯗꯨꯝ ꯑꯩꯈꯣꯏꯁꯦ dependent, some form of dependency in terms of, ꯑꯌꯥꯝꯕ ꯑꯩꯈꯣꯏꯒꯤ ꯑꯆꯥ ꯑꯊꯛꯀꯤ ꯑꯥꯏꯇꯦꯝ, ꯑꯗꯒꯤ ꯃꯌꯥꯝꯁꯦ ꯑꯩꯈꯣꯏꯒꯤ ꯀꯤꯆꯟ ꯑꯥꯏꯇꯦꯝ ꯐꯥꯎꯕꯗ ꯃꯣꯔꯦꯒꯤ ꯑꯗꯨꯝ ꯗꯤꯄꯦꯟ ꯇꯧꯗꯅ ꯂꯥꯛꯄꯅꯤꯀꯣ꯫ ꯍꯥꯏꯗꯤ ꯚꯥꯔꯠꯔꯣꯝꯗꯒꯤ ꯂꯥꯛꯄ ꯀꯩꯅꯣꯁꯤꯡꯗꯒꯤꯗꯤ ꯑꯩꯈꯣꯏ ꯁꯣꯝ ꯅꯥꯀꯟꯁꯤꯅ ꯍꯥꯎꯕꯁꯨ ꯍꯦꯜꯂꯤ ꯀꯥꯏꯅ ꯈꯟꯅꯔꯒ ꯂꯩꯗꯅ꯫ ꯑꯗꯨꯕꯨ ꯑꯗꯨꯝ ꯑꯩꯈꯣꯏ ꯁꯤꯗ ꯗꯨꯀꯥꯟ ꯃꯆꯥ ꯑꯃ ꯆꯠꯂꯨꯕꯗ ꯃꯣꯔꯦꯒꯤ ꯑꯆꯥ ꯑꯊꯛꯁꯤꯗꯤ ꯑꯗꯨꯝ ꯌꯣꯜꯂꯦ ꯍꯥꯏꯔꯤꯕ, ꯑꯗꯨꯝ ꯐꯪꯉꯦ ꯍꯥꯏꯔꯤꯕ꯫ ꯑꯗꯣ ꯀꯔꯝꯕ ꯃꯑꯣꯡꯗ, ꯍꯣꯏ, ꯁꯤ ꯕꯦꯟ ꯇꯧꯁꯜꯂꯦ, ꯊꯤꯡꯖꯤꯜꯂꯦ ꯍꯥꯏꯕꯒꯤ ꯋꯥꯅꯤ, ꯀꯔꯝꯕ ꯃꯑꯣꯡꯗ ꯑꯣꯊꯣꯔꯤꯇꯤꯁꯅ ꯀꯃꯥꯏꯅ ꯇꯧꯗꯅ ꯊꯤꯡꯖꯤꯜꯂꯤꯕꯁꯤ ꯀꯃꯥꯏꯅ ꯇꯧꯗꯅ ꯕꯦꯟ ꯇꯧꯅꯤ, ꯀꯔꯝꯕ ꯀꯩꯅꯣꯗ ꯏꯟꯁꯄꯦꯛꯁꯟꯅ ꯀꯃꯥꯏꯅ ꯇꯧꯅꯤ, ꯑꯗꯩ ꯃꯥꯒꯤ ꯏꯝꯄ꯭ꯂꯤꯃꯦꯟꯇꯦꯁꯟ ꯑꯣꯐ the ꯕꯦꯟꯁꯦ, ꯕꯦꯟ ꯇꯧꯔꯤꯕꯒꯤ ꯏꯝꯄ꯭ꯂꯤꯃꯦꯟꯇꯦꯁꯟꯒꯤ ꯃꯥꯒꯤ ꯊꯧꯑꯣꯡꯁꯦ ꯀꯃꯥꯏꯅ ꯇꯧꯗꯅ ꯇꯧꯗꯣꯏꯅꯣ ꯍꯥꯏꯕꯗꯨꯗꯤ ꯌꯦꯡꯕ ꯇꯥꯔꯦ꯫ ꯑꯗꯨꯝ ꯍꯥꯏꯗꯤ ꯉꯔꯥꯡ ꯈꯛꯇ ꯑꯣꯔꯗꯔ ꯈꯛꯇꯪ ꯊꯣꯛꯄꯗꯣ ꯅꯠꯇꯕꯤꯗ, ꯉꯁꯥꯏ ꯊꯤꯡꯕꯒꯤ ꯃꯑꯣꯡꯗꯣ ꯀꯃꯥꯏꯅ, ꯃꯦꯖꯔꯁꯇꯣ ꯀꯃꯥꯏꯅ ꯂꯧꯈꯠꯀꯗꯒꯦ ꯍꯥꯏꯕꯒꯤ ꯆꯠꯅ ꯀꯥꯡꯂꯣꯟꯗꯣ ꯌꯥꯝꯅ ꯃꯔꯨ ꯑꯣꯏꯕ ꯋꯥꯐꯝ ꯑꯣꯏꯕ꯫ ꯑꯗꯨ ꯀꯃꯥꯏꯅ ꯇꯧꯗꯅ ꯒ꯭ꯔꯥꯎꯟ ꯂꯦꯚꯦꯜ ꯀꯣ ꯊꯣꯛꯑꯀꯥꯟꯗ ꯀꯃꯥꯏꯅ ꯇꯧ ꯊꯤꯡꯅꯤ, ꯑꯗꯩ ꯍꯥꯟꯅ ꯄꯨꯁꯤꯜꯂꯛꯏꯕ ꯄꯣꯠ ꯃꯌꯥꯝꯁꯤꯅ ꯀꯃꯥꯏꯅ ꯇꯧꯗꯅ ꯃꯣꯏꯁꯦ ꯀꯩꯅꯣ ꯗꯤꯁꯇ꯭ꯔꯣꯏ ꯇꯧꯒꯗ꯭ꯔꯥ, ꯅꯠꯇ꯭ꯔꯒ ꯐꯥꯒꯠꯂꯒ ꯗꯤꯁꯇ꯭ꯔꯣꯏ ꯇꯧꯒꯗ꯭ꯔꯥ, ꯅꯠꯇ꯭ꯔꯒ ꯀꯃꯥꯏꯅ ꯇꯧꯅꯤ ꯍꯥꯏꯕꯒꯤ ꯑꯆꯧꯕ ꯀꯩꯅꯣ ꯑꯃꯁꯨ, ꯏꯁꯨꯁꯨ ꯊꯣꯛꯂꯛꯈꯤꯅꯤ ꯍꯥꯏꯔꯤꯕ꯫ ꯑꯗꯨꯒ at the same time some small time business ꯀꯩꯅꯣ ꯇꯧꯖꯕ, ꯀꯔꯕꯥꯔꯗ ꯊꯋꯥꯏ ꯌꯥꯎꯖꯕ, ꯗꯨꯀꯥꯟ ꯐꯝꯕ, ꯍꯤꯡꯖꯕꯀꯣ, ꯍꯤꯡꯖꯕꯁꯤꯡꯁꯤꯅ ꯃꯣꯏꯅ ꯀꯃꯥꯏꯅ ꯇꯧꯗꯅ ꯃꯣꯏꯅ ꯂꯧꯁꯤꯜꯂꯨꯕ ꯄꯣꯠꯂꯝ, ꯆꯥꯅꯕꯒꯤ ꯊꯛꯅꯕꯒꯤ ꯄꯣꯠꯂꯝ ꯃꯌꯥꯝ ꯂꯧꯁꯤꯜꯂꯨꯕꯁꯦ ꯀꯃꯥꯏꯅ ꯇꯧꯗꯅ ꯃꯣꯏ ꯗꯤꯁꯄꯣꯖ ꯑꯣꯐ ꯇꯧꯒꯅꯤ, ꯑꯗꯨꯒꯤ ꯄꯣꯠ ꯈꯔ ꯈꯟꯅ ꯅꯩꯅꯕ ꯈꯔ ꯑꯃꯗꯤ ꯆꯪꯕ꯭ꯔꯥ ꯍꯥꯏꯅ, ꯃꯊꯧ ꯇꯥꯒꯗ꯭ꯔꯥ ꯍꯥꯏꯅ ꯈꯜꯂꯤ꯫ ꯇꯥꯃꯣ, ꯃꯔꯛꯁꯤꯗ ꯁꯉꯥꯏ ꯑꯦꯛꯁꯄ꯭ꯔꯦꯁꯇ ꯌꯥꯎꯔꯤꯁꯦ ꯃ꯭ꯌꯥꯟꯃꯥꯔꯒꯤ ꯉꯝꯈꯩ ꯄꯔꯤꯡꯗ ꯄꯣꯠ ꯄꯨꯁꯤꯜꯂꯛꯄ ꯊꯤꯡꯗ꯭ꯔꯦ ꯍꯥꯏꯕ ꯋꯥꯐꯝ ꯑꯁꯤ ꯌꯥꯎꯕ꯫ ꯉꯁꯥꯏꯒꯤ ꯑꯍꯥꯟꯕꯗꯅ ꯑꯦꯗꯤꯁꯅꯦꯜ ꯑꯩꯈꯣꯏꯒꯤ ꯍꯦꯜꯊ ꯗꯤꯄꯥꯔꯠꯃꯦꯟꯅ ꯊꯣꯛꯄ ꯑꯣꯔꯗꯔꯁꯤꯗꯅ ꯂꯩꯔꯤꯕ ꯆꯥꯅ ꯊꯛꯅꯕ ꯑꯥꯏꯇꯦꯝꯁꯤꯡꯁꯤ ꯄꯨꯁꯤꯜꯂꯛꯇꯅꯕ ꯑꯊꯤꯡꯕ ꯊꯝꯃꯦ ꯍꯥꯏꯕ꯫ ꯑꯅꯤꯒꯤ ꯈꯦꯠꯅꯕꯁꯤ ꯑꯩꯈꯣꯏꯒꯤ ꯇꯣꯉꯥꯟ ꯇꯣꯉꯥꯟꯕ ꯑꯆꯥ ꯑꯊꯛꯀꯤ ꯅꯠꯇꯕ ꯑꯥꯏꯇꯦꯝꯁꯤꯡꯁꯤꯗꯤ ꯑꯩꯈꯣꯏꯒꯤ ꯃ꯭ꯌꯥꯟꯃꯥꯔꯔꯣꯝꯗꯒꯤ ꯄꯨꯁꯤꯜꯂꯛꯄꯗꯤ ꯑꯊꯤꯡꯕ ꯊꯝꯗꯕꯒꯤ ꯃꯑꯣꯡꯗꯅꯤ ꯌꯥꯎꯔꯤꯕ ꯄꯥꯎꯁꯦ꯫ ꯑꯅꯤꯁꯤ ꯀꯃꯥꯏꯅ ꯑꯩꯈꯣꯏꯅ ꯇꯨꯅ ꯌꯦꯡꯕ ꯌꯥꯏ? ꯑꯗꯨꯒ ꯍꯦꯜꯊ ꯗꯤꯄꯥꯔꯠꯃꯦꯟꯅ ꯂꯧꯈꯠꯂꯤꯕ ꯆꯦꯛꯁꯤꯟ ꯊꯧꯔꯥꯡꯁꯤꯒ ꯄꯣꯠ ꯆꯩ ꯑꯇꯩ ꯄꯨꯁꯤꯜꯂꯛꯄ ꯃꯌꯥꯝꯁꯤꯒꯗꯤ ꯑꯩꯈꯣꯏꯅ ꯃꯁꯤ ꯍꯥꯏꯔꯤꯕ ꯂꯥꯏꯅꯥꯁꯤ ꯉꯥꯛꯊꯣꯛꯅꯕ ꯍꯣꯠꯅꯀꯥꯟꯗ ꯀꯔꯝꯕ ꯑꯇꯣꯞꯄ ꯃꯦꯖꯔꯁ ꯂꯧꯈꯠꯄꯒꯤ ꯇꯉꯥꯏꯐꯗꯕ ꯂꯩ? ꯑꯗꯨ ꯁꯤꯗ ꯑꯩꯈꯣꯏꯅ ꯚꯥꯞ ꯇꯥꯒꯗꯕꯗꯤ ꯐꯨꯗ ꯁꯦꯐꯇꯤ ꯀꯩꯅꯣꯁꯦ, ꯃꯦꯖꯔꯁꯁꯦ, food safety and regulation measures ꯅꯠꯇ꯭ꯔꯒ ꯁ꯭ꯇꯦꯟꯗꯔꯗ ꯂꯩꯕꯁꯤꯡꯁꯤꯗꯤ ꯑꯩꯈꯣꯏꯅ ꯃꯥꯒꯤ ꯁꯦ ꯐꯣꯔ ꯏꯟꯁꯇꯦꯟꯁ, ꯂꯦꯕꯦꯂꯤꯡꯒꯤ ꯃꯇꯥꯡꯗ ꯀꯃꯥꯏꯅ ꯆꯨꯝꯅ ꯇꯧꯒꯗꯕ ꯂꯩꯅꯀꯣ, ꯐꯨꯗꯁꯦ ꯀꯔꯤꯅꯣ, ꯀꯟꯖꯝꯁꯟ ꯇꯧꯕ, ꯍꯥꯏꯗꯤ ꯆꯥꯕ ꯊꯛꯄꯗ ꯀꯩꯝꯇ ꯃꯥꯡ ꯇꯥꯛꯑꯣꯏꯗ꯭ꯔꯥ ꯍꯥꯏꯅ ꯃꯥꯒꯤ ꯀ꯭ꯋꯥꯂꯤꯇꯤ ꯁ꯭ꯇꯦꯟꯗꯔꯗ ꯑꯃ ꯃꯦꯟꯇꯦꯟ ꯇꯧꯕꯒꯤ ꯑꯩꯈꯣꯏꯒꯤ ꯂꯦꯕꯦꯜꯁ ꯃꯌꯥꯝ ꯂꯩꯕ, ꯂꯦꯕꯦꯂꯤꯡ ꯂꯩꯕꯀꯣ꯫ ꯑꯗꯒꯤ ꯃꯥꯒꯤ ꯁꯔꯇꯟ ꯂꯦꯕꯦꯜ ꯑꯣꯐ ꯃꯥꯒꯤ ꯀ꯭ꯋꯥꯂꯤꯇꯤ, ꯀꯩ ꯍꯥꯏꯇꯥꯔꯦ, ꯀꯟꯇ꯭ꯔꯣꯜ ꯔꯦꯖꯤꯝ ꯑꯃꯒꯤ ꯃꯈꯥꯗ ꯆꯠꯊꯔꯀꯥꯟꯗ ꯃꯁꯤ ꯀꯩꯅꯣꯗ ꯃꯤꯌꯥꯝ ꯄ꯭ꯔꯖꯥꯗ ꯀꯩꯅꯣ ꯇꯧꯕ ꯌꯥꯒꯗ꯭ꯔꯥ, ꯌꯦꯟꯕ ꯌꯥꯒꯗ꯭ꯔꯥ, ꯅꯠꯇ꯭ꯔꯒ ꯌꯣꯟꯕ ꯌꯥꯒꯗ꯭ꯔꯥ ꯀꯣ, ꯐꯪꯍꯟꯕ ꯀꯩꯅꯣ ꯉꯝꯒꯗ꯭ꯔꯥ ꯍꯥꯏꯅ ꯈꯟꯅꯕꯒꯤ ꯑꯃ ꯑꯣꯏꯈ꯭ꯔꯦ꯫ ꯑꯗꯣ ꯐꯨꯗ ꯁꯦꯐꯇꯤ ꯁ꯭ꯇꯦꯟꯗꯔꯗꯁꯤ ꯈꯛꯇꯪ ꯑꯩꯈꯣꯏꯅ ꯏꯝꯄꯣꯔꯠ ꯑꯦꯟ ꯑꯦꯛꯁꯄꯣꯔꯠꯇ ꯃꯁꯤꯅ ꯈꯨꯠ ꯊꯤꯟꯖꯤꯜꯂꯀꯥꯟꯗ ꯏꯝꯄꯣꯔꯠ ꯀꯩꯅꯣꯁꯤꯡꯁꯦ, ꯀꯩꯅꯣ ꯐꯨꯗ ꯁꯦꯐꯇꯤ ꯀꯩꯅꯣꯗꯁꯨ ꯑꯗꯨꯝ ꯌꯥꯎꯏꯀꯣ꯫ ꯏꯝꯄꯣꯔꯠ ꯇꯧꯕꯁꯦ ꯏꯝꯄꯣꯔꯠꯀꯤ ꯂꯥꯏꯁꯦꯟꯁ ꯌꯥꯎꯗ꯭ꯔꯗꯤ, ꯏꯝꯄꯣꯔꯠꯀꯤ ꯂꯥꯏꯁꯦꯟꯁ ꯄꯥꯏꯗ꯭ꯔꯗꯤ ꯅꯪ ꯗꯤꯁꯇ꯭ꯔꯤꯕ꯭ꯌꯨꯠ ꯇꯧꯕ ꯌꯥꯗꯦ ꯍꯥꯏꯕꯒꯤ ꯋꯥꯐꯝ ꯑꯃꯁꯨ ꯂꯩꯕꯅꯦꯕ꯫ ꯑꯗꯨꯕꯨ ꯁꯣꯝ ꯅꯥꯀꯟꯗ ꯑꯦꯛꯆꯨꯋꯦꯜ ꯏꯝꯄꯣꯔꯠ ꯑꯦꯟ ꯑꯦꯛꯁꯄꯣꯔꯠꯀꯤ ꯔꯦꯒꯨꯂꯦꯁꯟ ꯃꯇꯨꯡ ꯏꯟꯅ ꯁꯣꯝ ꯅꯥꯀꯟꯗ ꯊꯤꯡꯕ ꯊꯤꯡꯗꯕ ꯍꯥꯏꯗꯣ ꯂꯩꯗꯅꯀꯣ꯫ ꯁꯤ ꯐꯣꯔ ꯏꯟꯁꯇꯦꯟꯁ ꯑꯩꯈꯣꯏ ꯉꯥ ꯀꯩꯅꯣꯗꯣ, ꯍꯥꯏꯗꯤ ꯏꯇꯤꯕꯜꯁ ꯅꯠꯇ꯭ꯔꯒ ꯑꯩꯈꯣꯏ ꯐꯨꯗ, ꯀꯩ ꯍꯥꯏꯇꯥꯔꯦ, ꯗꯦ ꯇꯨ ꯗꯦ ꯑꯆꯥꯄꯣꯠ ꯍꯥꯏꯅ ꯍꯥꯏꯅꯔꯤꯕꯁꯦ ꯅꯠꯇꯕꯤꯗ ꯉꯥ ꯄꯨꯁꯤꯜꯂꯛꯏ ꯋꯥꯔꯤ ꯐꯥꯎꯕꯀꯣ꯫ ꯑꯗꯒꯤ ꯄꯣꯜꯇ꯭ꯔꯤꯗꯤ ꯑꯩ ꯈꯤꯇꯪ ꯈꯪꯖꯗꯦ ꯀꯌꯥꯝ ꯃꯨꯟꯅ, ꯑꯗꯨꯕꯨ ꯉꯥꯗꯤ ꯑꯗꯨꯝ ꯂꯥꯛꯏꯗꯅ ꯁꯣꯝ ꯅꯥꯀꯟꯗꯤ ꯑꯩꯈꯣꯏ ꯃꯣꯔꯦ ꯉꯥ, ꯃꯣꯔꯦ ꯉꯥ ꯍꯥꯏꯅ ꯐꯪꯉꯤꯕꯁꯦꯀꯣ꯫ ꯁꯤꯒꯤꯁꯤꯅ ꯀꯃꯥꯏꯅ ꯇꯧꯕ, ꯅꯠꯇ꯭ꯔꯒ ꯄꯣꯜꯇ꯭ꯔꯤ ꯁ꯭ꯇꯣꯛ, ꯂꯥꯏꯐ ꯁ꯭ꯇꯣꯛꯁꯤꯡ ꯂꯥꯛꯁꯤꯡꯅ ꯀꯃꯥꯏꯅ ꯇꯧꯕ, ꯅꯠꯇ꯭ꯔꯒ ꯑꯇꯣꯞꯄ ꯐꯣꯔ ꯏꯟꯁꯇꯦꯟꯁ ꯐꯨꯗ ꯒ꯭ꯔꯦꯟꯁ ꯂꯥꯛꯄ ꯃꯣꯏꯁꯤꯅ ꯀꯃꯥꯏꯅ ꯀꯔꯝꯕ ꯃꯑꯣꯡꯗ ꯇꯧꯕ ꯂꯩꯅꯀꯣ꯫ ꯑꯗꯨꯕꯨ ꯁꯤꯒꯤ ꯀꯣꯔꯣꯅꯥ ꯚꯥꯏꯔꯁꯀ ꯃꯔꯤ ꯂꯩꯅꯅ ꯇꯧꯅꯔꯛꯄ ꯁ꯭ꯇꯦꯞꯁ, ꯂꯧꯈꯠꯂꯛꯄ ꯁ꯭ꯇꯦꯞꯁꯅꯤꯅ ꯑꯩꯅ ꯈꯟꯕꯗꯗꯤ ꯄ꯭ꯔꯤꯚꯦꯟꯇꯤꯞ ꯃꯦꯖꯔꯁꯅꯦꯅ ꯈꯜꯂꯦꯕ, with reference to corona virus, corona ꯚꯥꯏꯔꯁꯁꯤꯒꯤ ꯂꯥꯏꯅꯥꯗꯨꯒꯤ ꯃꯔꯤ ꯂꯩꯅꯅ꯫ ꯃꯔꯤ ꯂꯩꯅꯅ ꯇꯧꯔꯛꯄ ꯁ꯭ꯇꯦꯞꯅꯦꯅ ꯈꯜꯂꯤꯀꯣ꯫ ꯑꯗꯨ ꯏꯝꯄꯣꯔꯠ ꯑꯦꯟ ꯑꯦꯛꯁꯄꯣꯔꯠꯇ ꯃꯥꯒꯤ ꯑꯊꯤꯡꯕ ꯂꯩꯕ ꯂꯩꯇꯕꯗꯨꯅꯤ, ꯑꯗꯨꯅ ꯋꯥꯐꯝ ꯑꯃ ꯑꯣꯏꯔꯦꯅ ꯈꯟꯖꯩ꯫ ꯂꯥꯏꯅꯥꯗꯨ ꯑꯩꯈꯣꯏꯅ ꯂꯥꯛꯇꯅꯕ, ꯆꯪꯉꯛꯇꯅꯕ, ꯉꯥꯛꯊꯣꯛꯅꯅꯕꯒꯤꯗꯃꯛ ꯁ꯭ꯇꯦꯠ ꯒꯚꯔꯟꯃꯦꯟꯠꯀꯤ ꯍꯦꯜꯊ ꯗꯤꯄꯥꯔꯠꯃꯦꯟꯠꯅ ꯁ꯭ꯇꯦꯞ ꯑꯃ ꯁ꯭ꯇꯦꯞ ꯂꯧꯖꯕ ꯋꯥꯅꯦꯕ꯫ ꯑꯃꯅꯤ ꯂꯧꯖꯕꯒꯤ ꯋꯥꯅꯤ꯫ ꯇꯧꯕꯇꯕꯨ ꯍꯥꯏꯔꯤꯕ ꯁ꯭ꯇꯦꯞ ꯑꯃ ꯂꯧꯈꯠꯂꯛꯄ ꯃꯇꯝꯗ ꯄ꯭ꯔꯣꯄꯔ ꯆꯦꯅꯦꯜ ꯑꯃꯈꯛꯇ, ꯍꯥꯏꯕꯗꯤ ꯀꯃꯥꯏꯅ ꯊꯤꯡꯒꯗꯒꯦ, ꯑꯗꯨꯒ ꯉꯁꯥꯏ ꯄꯨꯁꯜꯂꯛꯏꯕ, ꯄꯨꯁꯟꯈꯤꯕ ꯀꯥꯡꯕꯨꯁꯤꯅ ꯀꯃꯥꯏꯅ ꯃꯣꯅꯤꯇꯔ ꯇꯧꯒꯗꯒꯦ ꯍꯥꯏꯕꯗꯨꯒꯤ ꯋꯥꯐꯝꯗꯨꯗꯤ ꯁ꯭ꯇꯦꯠ ꯒꯚꯔꯟꯃꯦꯟꯠꯀꯤ ꯑꯩꯈꯣꯏꯒꯤ ꯃꯥꯒꯤ ꯍꯣꯠꯅꯕꯒꯤ ꯑꯃꯁꯨꯡ ꯂꯧꯈꯠꯂꯤꯕ ꯑꯦꯛꯁꯟ ꯇꯦꯀꯟꯗꯨꯒꯤ ꯃꯈꯥ ꯄꯣꯜꯂꯤ ꯍꯥꯏꯕꯒꯤ ꯋꯥꯐꯝꯗꯨꯅꯤ ꯇꯥꯃꯣꯅ ꯊꯝꯕꯤꯔꯤꯁꯤ꯫ ꯃꯥꯅꯤ꯫ ꯇꯥꯃꯣ, ꯑꯇꯣꯞꯄ ꯄꯥꯎ ꯑꯃꯗꯅ ꯁ꯭ꯇ꯭ꯔꯤꯠ ꯚꯦꯟꯗꯔꯒꯤ ꯏꯔꯥꯡ ꯊꯣꯛꯈ꯭ꯔꯦ, ꯑꯁꯣꯛ ꯑꯄꯟ ꯌꯥꯎꯈ꯭ꯔꯦ ꯍꯥꯏꯕ ꯄꯥꯎꯁꯦ ꯌꯥꯝ ꯆꯥꯎꯅ ꯉꯁꯤꯒꯤ ꯄꯥꯎꯆꯦꯁꯤꯡꯗ ꯂꯣꯏꯅꯃꯛ ꯁꯨꯅ ꯌꯥꯎꯔꯦ꯫ ꯍꯥꯏꯔꯤꯕꯁꯤ ꯃꯇꯝ ꯀꯨꯏꯔꯦ ꯁ꯭ꯇ꯭ꯔꯤꯠ ꯚꯦꯟꯗꯔꯒꯤ ꯋꯥꯐꯝꯁꯤ, ꯊꯣꯛꯏꯕ ꯊꯧꯗꯣꯛꯁꯤ ꯑꯁꯤꯒꯤ ꯀꯩꯊꯦꯜ ꯃꯌꯥꯏꯁꯤꯗ ꯊꯣꯛꯏꯁꯤ ꯃꯔꯤ ꯃꯉꯥꯔꯛꯀꯤ ꯃꯊꯛꯇ ꯍꯦꯟꯅ ꯊꯣꯛꯈ꯭ꯔꯦ꯫ ꯍꯟꯗꯛꯀꯤ IMCꯅ ꯊꯣꯛꯄ ꯑꯣꯔꯗꯔꯒꯤ ꯃꯈꯥ ꯇꯥꯔꯛꯄꯗ ꯑꯗꯨꯝ ꯁ꯭ꯇ꯭ꯔꯤꯠ ꯚꯦꯟꯗꯔ ꯃꯅꯨꯡꯗ ꯐꯝꯃꯤꯕ ꯀꯥꯡꯕꯨꯁꯤꯡꯒ ꯑꯩꯈꯣꯏꯒꯤ ꯈꯠꯅꯕ, ꯆꯩꯅꯕ, ꯂꯪꯅꯕ, ꯑꯗꯒꯤ ꯄꯣꯠ ꯆꯩ ꯂꯪꯅꯕ, ꯑꯗꯩ ꯄꯨꯂꯤꯁꯀ ꯃꯨꯛꯅꯕ ꯃꯌꯥꯝ ꯑꯃ ꯊꯣꯛꯈ꯭ꯔꯦ꯫ ꯉꯔꯥꯡꯁꯨ ꯖꯦꯃꯣꯟꯗ ꯃꯤꯇꯤꯡ ꯇꯧꯒꯦ ꯍꯥꯏꯕꯒꯤ ꯋꯥꯐꯝꯗꯒꯤ ꯌꯥꯅꯔꯛꯇꯦ ꯍꯥꯏꯕꯒꯤ ꯋꯥꯐꯝꯗꯒꯤꯅꯤ ꯏꯔꯥꯡ ꯊꯣꯛꯈꯤꯕꯁꯤ꯫ ꯑꯗꯨꯕꯨ ꯁ꯭ꯇ꯭ꯔꯤꯠ ꯚꯦꯟꯗꯔꯒꯤ ꯋꯥꯐꯝꯁꯤ ꯁꯨꯃꯥꯏꯅ ꯁꯨꯝ ꯂꯩꯕꯒꯤ ꯄꯣꯠꯁꯤ ꯀꯟꯀ꯭ꯂꯨꯖꯟ ꯑꯃꯈꯛ, ꯋꯥꯔꯣꯏꯁꯤꯟ ꯑꯃꯈꯛ ꯂꯥꯛꯄꯒꯤ ꯐꯤꯕꯝꯁꯤ ꯁꯔꯀꯥꯔ ꯑꯁꯤꯅ ꯅꯠꯇ꯭ꯔꯒꯅ IMCꯅ ꯑꯩꯈꯣꯏꯒꯤ ꯆꯞ ꯆꯥꯕ ꯃꯥꯒꯤ ꯆꯦꯅꯦꯜ ꯑꯩꯈꯣꯏꯒꯤ ꯇꯧꯐꯝ ꯊꯣꯛꯄꯗꯣ ꯇꯧꯗꯕꯒꯤ ꯃꯃꯤ ꯑꯣꯏꯕ꯭ꯔꯥ, ꯅꯠꯇ꯭ꯔꯒꯅ ꯁ꯭ꯇ꯭ꯔꯤꯠ ꯚꯦꯟꯗꯔꯁꯤ ꯑꯩꯈꯣꯏꯒꯤ ꯍꯦꯛ ꯕꯖꯥꯔꯗꯅꯤ ꯍꯥꯏꯔꯒꯗꯤ ꯄꯣꯠ ꯆꯩ ꯌꯣꯟꯕꯁꯤ ꯄꯪꯂꯥꯛꯇ ꯂꯥꯛꯄ, ꯑꯇꯣꯞꯄ ꯖꯒꯥꯗ, ꯑꯦꯅꯤ ꯖꯒꯥ ꯈꯨꯗꯤꯡꯃꯛꯇꯒꯤ ꯕꯖꯥꯔꯗ ꯄꯣꯠ ꯌꯣꯜꯂꯨꯔꯒꯅꯤ ꯍꯥꯏꯅ ꯑꯩꯈꯣꯏꯒꯤ ꯁ꯭ꯇ꯭ꯔꯤꯠ ꯈꯣꯡ ꯆꯠꯐꯝꯗꯒꯤ ꯀꯩꯗꯒꯤ, ꯂꯝꯕꯤꯗꯒꯤ ꯀꯩꯗꯒꯤ ꯄꯪꯌꯣꯟꯗ ꯌꯣꯟꯁꯤꯟꯕꯁꯤ ꯃꯁꯤꯅ ꯀꯥꯏꯔꯛꯄ ꯑꯃ ꯑꯣꯏꯕꯒꯤ ꯃꯑꯣꯡꯂꯥ, ꯅꯠꯇ꯭ꯔꯒꯅ IMCꯒꯤ ꯆꯠꯅ ꯀꯥꯡꯂꯣꯟ ꯃꯈꯣꯏꯒꯤ ꯀꯩꯅꯣꯁꯤꯅ ꯁꯣꯏꯕꯅꯤ ꯂꯧꯕꯤꯕ꯭ꯔꯥ, ꯀꯃꯥꯏꯅ ꯂꯩ? ꯑꯩꯅ ꯈꯟꯕꯗ ꯁ꯭ꯇ꯭ꯔꯤꯠ ꯚꯦꯟꯗꯔꯒꯤ ꯍꯧꯖꯤꯛ ꯊꯣꯛꯏꯕ ꯊꯧꯗꯣꯛꯁꯤ ꯀꯨꯏꯁꯨ ꯀꯨꯏꯔꯦꯀꯣ꯫ ꯃꯁꯤ ꯂꯣꯏꯕ ꯅꯥꯏꯗ꯭ꯔꯤ ꯍꯥꯏꯕ꯭ꯔꯥ? ꯑꯩꯅ ꯈꯟꯕꯗ ꯆꯍꯤ 4-5 ꯑꯗꯨꯝ ꯁꯨꯃꯥꯏꯅ ꯇꯧꯗꯅ ꯑꯗꯨꯝ ꯂꯥꯛꯑꯕꯅꯤꯀꯣ꯫ ꯑꯗꯣ ꯑꯩꯅ ꯈꯟꯕꯗ ꯁ꯭ꯇ꯭ꯔꯤꯠ ꯚꯦꯟꯗꯔꯒꯤ ꯏꯁꯨꯁꯤꯗꯤ ꯈꯔ ꯁꯦꯟꯁꯤꯇꯤꯞ ꯑꯣꯏ, ꯑꯗꯨꯒ ꯑꯣꯊꯣꯔꯤꯇꯤꯁꯅ ꯅꯠꯇ꯭ꯔꯒ ꯔꯦꯒꯨꯂꯦꯇꯤꯡ ꯕꯣꯗꯤꯁ ꯑꯣꯏꯕ ꯌꯥꯏ, ꯅꯠꯇ꯭ꯔꯒ IMC ꯑꯣꯏꯕ ꯌꯥꯏꯀꯣ, ꯏꯝꯐꯥꯜ ꯃ꯭ꯌꯨꯅꯤꯁꯤꯄꯥꯂꯤꯇꯤ ꯀꯣꯔꯄꯣꯔꯦꯁꯟ ꯑꯣꯏꯕ ꯌꯥꯏ, ꯃꯣꯏꯒꯤ ꯔꯨꯜꯁ ꯑꯦꯟ ꯔꯦꯒꯨꯂꯦꯁꯟꯁꯦ ꯈꯔ ꯄꯤꯄꯜ ꯁꯦꯟꯇ꯭ꯔꯤꯛ ꯑꯣꯏꯕꯒꯤ, ꯄꯤꯄꯜ ꯁꯦꯟꯇ꯭ꯔꯤꯛ ꯍꯥꯏꯕꯗꯤ ꯏꯟ ꯗ ꯁꯦꯟꯁ ꯑꯩꯈꯣꯏ ꯚꯦꯟꯗꯔꯁ ꯃꯌꯥꯝꯁꯦ, ꯚꯦꯟꯗꯔ ꯁꯦꯟꯇ꯭ꯔꯤꯛꯀꯤ ꯀꯩꯅꯣꯁꯦ, ꯃꯣꯏꯗ ꯂꯩꯔꯤꯕ, ꯃꯣꯏꯅ ꯐꯦꯁ ꯇꯧꯔꯤꯕ ꯄ꯭ꯔꯣꯕ꯭ꯂꯦꯝꯁꯦ ꯀꯔꯤꯅꯣ ꯍꯥꯏꯕꯁꯦ ꯌꯥꯝ ꯃꯃꯨꯠ ꯇꯥꯅ ꯈꯪꯕ ꯑꯃ ꯆꯪꯕ꯭ꯔꯥ ꯈꯜꯂꯦꯕ꯫ ꯑꯗꯣ ꯐꯣꯔ ꯏꯟꯁꯇꯦꯟꯁ, ꯃꯣꯏꯒꯤ ꯑꯣꯔꯗꯔꯗ ꯄꯨꯡ ꯀꯌꯥ, ꯀꯩꯅꯣꯗ 9 ꯐꯥꯎ ꯍꯥꯏꯕ, ꯄꯨꯡ 5ꯗꯒꯤ 9 ꯐꯥꯎ ꯈꯛꯇꯪ ꯐꯝꯕ ꯌꯥꯏ꯫ ꯑꯗꯨꯒꯤ ꯋꯤꯗꯤꯟ ꯗꯦꯠ ꯁ꯭ꯇꯤꯄꯨꯂꯦꯇꯦꯠ ꯃꯣꯏꯅ ꯄꯤꯔꯤꯕ ꯃꯇꯝꯗꯨꯗ ꯐꯝꯍꯧꯗ꯭ꯔꯗꯤ ꯐꯝꯕ ꯌꯥꯗꯦꯅ ꯇꯧꯕꯒꯤ ꯔꯦꯒꯨꯂꯦꯁꯟꯁ ꯑꯃꯁꯤꯗꯤ ꯑꯩꯅ ꯈꯟꯕꯗ ꯈꯤꯇꯪ ꯁꯦꯟꯁꯤꯇꯤꯞ ꯑꯣꯏꯕ, ꯈꯤꯇꯪ ꯋꯥꯠꯄ꯭ꯔꯥꯅ ꯈꯜꯂꯤ꯫ ꯀꯩꯅꯣ ꯍꯥꯏꯗ, ꯀꯩꯅꯣꯗꯒꯤ ꯈꯨꯟꯖꯥ ꯃꯌꯥꯝ ꯅꯠꯇ꯭ꯔꯒ ꯀꯩꯅꯣ ꯃꯌꯥꯝ, ꯑꯩꯈꯣꯏꯒꯤ ꯅꯨꯄꯤ ꯃꯅꯤꯄꯨꯔꯒꯤ ꯀꯩꯅꯣ, ꯑꯗꯨꯒ ꯂꯂꯣꯟꯕꯤ ꯅꯠꯇ꯭ꯔꯒ ꯁꯤꯗ ꯚꯦꯟꯗꯔꯁ ꯃꯌꯥꯝꯁꯤꯡꯁꯦ, ꯃꯣꯏꯁꯦ ꯃꯌꯨꯝ ꯃꯌꯨꯝꯗ ꯊꯥꯝ ꯊꯥꯝ ꯂꯥꯛꯄ ꯃꯌꯥꯝ ꯌꯥꯎꯔꯤ꯫ ꯀꯤꯂꯣꯃꯤꯇꯔ 50 ꯍꯦꯟꯅ, 60 ꯍꯦꯟꯅꯀꯣ, ꯚꯦꯂꯤ ꯗꯤꯁꯇ꯭ꯔꯤꯛꯁꯇꯒꯤ, ꯀꯣꯔꯅꯔꯁ ꯑꯣꯐ ꯚꯦꯂꯤ ꯗꯤꯁꯇ꯭ꯔꯤꯛꯁꯇꯒꯤ ꯂꯥꯛꯑꯀꯥꯟꯗ ꯃꯣꯏ ꯁꯤꯗ ꯄꯣꯠꯇꯣ ꯊꯥꯕ ꯂꯥꯛꯏꯅꯦ ꯍꯥꯏꯔꯤꯕ꯫ ꯑꯗꯣ ꯃꯣꯏ ꯂꯥꯛꯏꯁꯤꯗꯤ ꯑꯩꯈꯣꯏ ꯃꯅꯤꯄꯨꯔ ꯀꯩꯅꯣꯒꯤ, ꯄꯥꯔꯇꯤꯀꯨꯂꯔꯂꯤ ꯃꯩꯇꯩ ꯈꯨꯟꯅꯥꯏꯗꯗꯤ ꯅꯨꯄꯤꯁꯤꯡꯁꯦ ꯃꯌꯨꯝꯒꯤ ꯊꯕꯛ ꯏꯪꯈꯥꯡꯁꯨ ꯂꯣꯏ ꯂꯣꯏꯁꯤꯜꯂꯝꯃꯀꯥꯟꯗ ꯀꯣ, ꯃꯆꯥ ꯃꯁꯨꯒꯤ ꯀꯩꯅꯣ ꯇꯧꯒꯗꯕ ꯃꯥꯒꯤ ꯗ꯭ꯌꯨꯇꯤꯗꯣ ꯇꯧ ꯂꯣꯏꯔ ꯃꯇꯨꯡꯗ ꯄꯣꯠ ꯊꯥꯕ ꯂꯥꯛꯆꯕꯅꯦꯕ꯫ ꯑꯗꯣ ꯃꯣꯏ ꯃꯦꯟ ꯄ꯭ꯔꯣꯕ꯭ꯂꯦꯝꯗꯤ ꯄꯨꯡ 5ꯗꯒꯤꯅ 9 ꯍꯥꯏꯁꯦ ꯑꯌꯨꯛꯀꯤ ꯀꯩꯅꯣ ꯄꯨꯡꯗꯨꯅꯤꯀꯣ, ꯄꯨꯡꯗꯨꯅꯤ꯫ ꯑꯗ ꯀꯩꯒꯨꯝꯕ ꯅꯪꯗꯗꯅ ꯈꯔ ꯊꯦꯡꯅ ꯂꯥꯛꯑꯦ, ꯃꯥꯒꯤ ꯄ꯭ꯔꯗ꯭ꯌꯨꯁꯁꯦ, ꯃꯥꯅ ꯄꯨꯊꯣꯛꯄ ꯃꯥꯒꯤ ꯄꯣꯠꯁꯦ ꯚꯦꯖꯤꯇꯦꯕꯜꯁ ꯑꯣꯏꯕ ꯌꯥꯏ, ꯅꯠꯇ꯭ꯔꯒ ꯑꯁꯣꯝꯗ ꯃꯣꯏꯔꯥꯡ ꯑꯗꯣꯝꯗ ꯑꯩꯈꯣꯏ ꯂꯣꯛꯇꯥꯛ ꯂꯣꯝꯗ ꯆꯠꯂꯀꯥꯟꯗ ꯉꯥ ꯑꯣꯏꯕ ꯌꯥꯏꯀꯣ꯫ ꯃꯥꯒꯤ ꯄꯣꯠꯁꯤ ꯄꯨꯔꯛꯅꯕ ꯍꯣꯠꯅꯕꯗ ꯃꯥ ꯄꯨꯡ 9:30 ꯅꯠꯇ꯭ꯔꯒ ꯀꯩꯅꯣꯗ ꯄꯨꯡ ꯀꯌꯥꯕ, ꯄꯨꯡ 9ꯒꯤ ꯃꯇꯨꯡꯗ ꯍꯦꯛ ꯊꯨꯡꯉꯛꯄ ꯑꯣꯏꯔꯒꯗꯤ꯫ ꯊꯨꯡꯉꯦꯅ ꯈꯜꯂꯦꯀꯣ꯫ ꯑꯗꯨ ꯃꯥ ꯀꯗꯥꯏꯗ ꯚꯦꯟ ꯇꯧꯗꯣꯏꯅꯣ ꯍꯥꯏꯔꯤꯕ? ꯕꯠ ꯃꯥꯒꯤꯗꯤ ꯂꯥꯏꯚꯂꯤꯍꯨꯗꯅꯤ ꯍꯥꯏꯔꯤꯕ꯫ ꯁꯣ ꯚꯦꯟꯗꯔꯒꯤ ꯏꯁꯨꯁꯤꯗꯤ ꯏꯁ ꯏꯁꯨ ꯑꯣꯐ ꯂꯥꯏꯚꯂꯤꯍꯨꯗ, ꯍꯥꯏꯗꯤ ꯀꯃꯥꯏꯅ ꯇꯧꯗꯅ ꯍꯤꯡꯕꯒꯤ ꯆꯪꯗ ꯌꯥꯗ꯭ꯔꯕ ꯀꯩꯅꯣ ꯑꯃꯅꯤ ꯍꯥꯏꯔꯤꯕ꯫ ꯑꯗꯨꯅ ꯑꯩꯅ ꯑꯣꯊꯣꯔꯤꯇꯤꯁꯇ, IMC ꯑꯣꯏꯔꯁꯨ ꯑꯃ ꯑꯣꯏꯔꯁꯨ, ꯃꯣꯏꯒꯤ ꯀꯩꯅꯣ ꯏꯁꯨꯁꯤꯡꯁꯤ ꯌꯥꯝ ꯄ꯭ꯔꯣꯄꯔꯂꯤ ꯗꯤꯁꯀꯁ ꯇꯧꯔꯀꯥꯟꯗꯀꯣ, ꯑꯗꯨ ꯇꯧꯍꯧꯗꯕ, ꯑꯗꯨꯒꯤ ꯁꯦꯟꯁꯤꯇꯤꯞ ꯑꯣꯏꯗꯕ ꯃꯔꯝꯗꯨꯅꯅꯤ ꯑꯁꯦꯡꯕꯗꯤ, ꯍꯥꯏꯗꯤ ꯂꯥꯏꯁꯦꯟꯁ ꯚꯦꯟꯗꯔꯒ ꯅꯣꯟ ꯂꯥꯏꯁꯦꯟꯁ ꯚꯦꯟꯗꯔꯒ ꯃꯔꯛꯇ ꯀꯩꯅꯣ ꯂꯧꯇꯨꯅꯕ ꯂꯥꯛꯄ, ꯑꯗꯒꯤ ꯂꯧꯇꯨꯅꯕꯗ ꯅꯠꯇꯅ ꯍꯦꯛꯇ ꯐꯣꯡꯅ ꯐꯨꯅ ꯆꯩꯅꯕ ꯐꯥꯎ ꯌꯥꯎꯔꯤꯕꯅꯤ, ꯃꯌꯥꯝ ꯂꯣꯏ ꯎꯔꯤꯕꯅꯤꯀꯣ, ꯁꯣꯁꯤꯌꯦꯜ ꯃꯤꯗꯤꯌꯥꯒꯤ ꯀꯩꯅꯣꯁꯤꯗ, ꯋꯥꯔꯜꯁꯤꯗꯗꯤ ꯂꯣꯏꯅ ꯀꯔꯤꯅꯣ ꯊꯣꯛꯏꯗꯣꯀꯣ꯫ ꯑꯗꯨꯅ ꯍꯥꯏꯗꯤ ꯑꯩꯈꯣꯏꯒꯤ ꯀꯩꯅꯣ ꯇꯧꯔꯤꯕ, ꯍꯥꯏꯗꯤ ꯕ꯭ꯔꯦꯗ ꯑꯔꯅꯔꯁ ꯃꯌꯥꯝ, ꯍꯥꯏꯗꯤ ꯑꯩꯈꯣꯏꯅ ꯌꯦꯡꯗꯨꯅ ꯂꯩꯔꯒ ꯕ꯭ꯔꯦꯗ ꯑꯔꯅꯔꯁ ꯃꯌꯥꯝꯁꯤꯅ ꯑꯗꯨꯗ ꯈꯠꯅ ꯆꯩꯅꯗꯅ ꯂꯩꯕꯗꯣ ꯅꯨꯡꯉꯥꯏꯇꯦ ꯍꯥꯏꯖꯔꯤꯕ꯫ ꯑꯗꯨꯅ ꯁꯤꯒꯤ ꯁ꯭ꯇꯦꯞꯁꯦ ꯑꯩꯅ ꯃꯣꯏꯅ ꯍꯥꯏꯔꯤꯕ ꯗꯤꯃꯥꯟꯁꯦ ꯀꯔꯤꯅꯣ ꯑꯦꯛꯆꯨꯋꯦꯂꯤꯀꯣ? ꯑꯗꯨꯒ ꯀꯩꯅꯣꯗꯗꯤ ꯀꯩꯊꯦꯜ ꯍꯥꯏꯁꯤꯗꯤ ꯂꯥꯛꯀꯗꯣꯏꯅꯦꯕ꯫ ꯀꯩꯊꯦꯜꯁꯤꯗꯤ ꯑꯩꯒꯤ ꯅꯠꯇꯦ, ꯅꯪꯒꯤ ꯅꯠꯇꯦ ꯍꯥꯏꯔꯤꯕ ꯅꯠꯇꯦ, ꯃꯤꯌꯥꯝꯒꯤꯅꯤ ꯍꯥꯏꯅ ꯂꯩꯔꯤꯅꯤ꯫ ꯄꯣꯠ ꯌꯣꯟꯐꯝꯅꯤ ꯀꯣ꯫ ꯀꯩꯊꯦꯜꯁꯤꯗꯗꯤ, ꯀꯩꯊꯦꯜꯗ ꯄꯣꯠ ꯌꯣꯟꯅ ꯀꯥꯏ ꯌꯣꯟꯗꯣꯏꯅꯣ ꯍꯥꯏꯔꯤꯕ? ꯑꯗꯣ ꯏꯝꯐꯥꯜꯁꯤꯗꯤ ꯃꯌꯣꯟꯁꯤꯗꯗꯤ, ꯁꯤꯗꯩꯗ ꯈ꯭ꯋꯥꯏꯗꯒꯤ ꯑꯩꯈꯣꯏꯅ ꯕ꯭ꯔꯦꯗ ꯑꯔꯅꯤꯡꯒꯤ ꯁꯣꯔꯁꯇꯨ ꯑꯣꯏ, ꯍꯥꯏꯗꯤ ꯑꯩꯅ ꯄꯨꯔꯛꯄ ꯄ꯭ꯔꯗ꯭ꯌꯨꯁ, ꯍꯥꯏꯗꯤ ꯉꯥ ꯀꯩꯅꯣꯃ, ꯀꯩꯅꯣ ꯑꯣꯏꯒꯦꯔꯥ, ꯄꯣꯠꯊꯣꯛ ꯑꯣꯏꯒꯦꯔꯥ, ꯅꯠꯇ꯭ꯔꯒ ꯑꯦꯅꯤ ꯑꯥꯏꯇꯦꯝ ꯈꯨꯗꯤꯡꯃꯛꯁꯤ꯫ ꯏꯟꯁꯥꯡ ꯅꯥꯄꯤꯒꯤ ꯑꯣꯏꯒꯦꯔꯥ, ꯑꯥꯏꯇꯦꯝ ꯈꯨꯗꯤꯡꯃꯛꯇꯨ ꯌꯣꯟꯕ ꯂꯥꯛꯄ ꯍꯥꯏꯁꯤꯗꯤ ꯁꯤꯗ ꯂꯥꯛꯀꯅꯤ ꯇꯥꯃꯣ, ꯍꯥꯏꯔꯤꯕ꯫ ꯃꯔꯛꯁꯤꯗ ꯑꯩꯈꯣꯏꯒꯤ ꯃꯃꯥꯡꯒꯤ, ꯍꯧꯖꯤꯛ ꯂꯩꯔꯤꯕ ꯁꯔꯀꯥꯔꯁꯤꯒꯤ ꯃꯃꯥꯡꯒꯤ ꯁꯔꯀꯥꯔꯒꯤ ꯃꯇꯝꯗꯁꯨ ꯑꯩꯈꯣꯏꯒꯤ ꯕꯖꯥꯔꯒꯤ ꯈ꯭ꯋꯥꯏꯔꯝꯕꯟ ꯀꯩꯊꯦꯜꯒꯤ ꯃꯅꯨꯡꯒꯤ ꯑꯩꯈꯣꯏꯒꯤ ꯄꯣꯠ ꯌꯣꯟꯕꯒꯤ ꯀꯩꯅꯣꯁꯦ ꯑꯥꯎꯠꯁꯣꯔꯁ ꯇꯧꯊꯣꯛꯅꯅꯕ ꯍꯥꯏꯇꯥꯔꯦ, ꯃꯔꯨꯑꯣꯏꯅ ꯄꯦꯔꯤꯐꯦꯔꯤꯗ ꯂꯩꯕ ꯑꯩꯈꯣꯏꯒꯤ ꯈꯔꯤ ꯃꯔꯨꯑꯣꯏꯕ ꯃꯥꯔꯀꯦꯠ ꯁꯦꯟꯇꯔ, ꯏꯝꯐꯥꯜ ꯏꯁꯇ ꯍꯥꯏꯔꯒꯁꯨ ꯈꯨꯔꯥꯏ, ꯀꯣꯡꯕ, ꯁꯤꯡꯖꯃꯩ ꯀꯥꯏꯅ ꯁꯤꯗ ꯑꯥꯎꯠꯁꯣꯔꯁ ꯇꯧꯊꯣꯛꯑꯒ ꯇꯣꯉꯥꯟ ꯇꯣꯉꯥꯟꯕ ꯃꯐꯝꯁꯤꯡꯗꯒꯤ ꯂꯥꯛꯏꯕ ꯄꯣꯠ ꯌꯣꯟꯕꯤꯁꯤꯡꯁꯤ ꯍꯥꯏꯔꯤꯕ ꯃꯐꯝꯁꯤꯡꯁꯦ ꯌꯣꯟꯅꯅꯕꯒꯤ ꯊꯧꯔꯥꯡ ꯐꯥꯎꯕꯗꯤ ꯃꯃꯥꯡꯒꯤ ꯁꯔꯀꯥꯔꯗ ꯇꯧꯈꯤꯕꯒꯤ ꯄꯥꯎꯆꯦꯁꯤꯡꯗ ꯑꯩꯈꯣꯏ ꯊꯦꯡꯅꯈꯤꯕ ꯂꯩ꯫ ꯑꯗꯨꯕꯨ ꯍꯧꯖꯤꯛ ꯂꯩꯔꯤꯕ ꯑꯁꯤꯒꯤ ꯃꯐꯝꯁꯤꯗ ꯑꯦꯅꯤ ꯚꯦꯟꯗꯔ ꯈꯨꯗꯤꯡꯃꯛꯁꯦ ꯆꯪꯁꯤꯜꯂꯛꯑꯒ ꯑꯩꯈꯣꯏꯒꯤ ꯄꯣꯠ ꯌꯣꯟꯕꯒꯤ ꯃꯑꯣꯡꯁꯤꯅ ꯑꯃꯔꯣꯝꯗꯗꯤ ꯏꯝꯐꯥꯜ ꯁꯍꯔꯒꯤ ꯃꯁꯛꯇꯗꯤ ꯌꯥꯝꯅ ꯇꯣꯉꯥꯟꯕ ꯃꯔꯤꯡ ꯃꯔꯥꯡꯕ ꯑꯃꯈꯛ ꯑꯣꯏꯕꯅꯤꯅ ꯆꯞ ꯆꯥꯕ ꯃꯁꯤꯒꯤ ꯇꯨꯡ ꯀꯣꯏꯕ ꯁꯣꯂꯨꯁꯟ ꯑꯃ ꯄꯨꯔꯛꯄꯒꯤ ꯄꯥꯝꯕꯩꯁꯦ ꯀꯔꯤꯅ ꯑꯣꯏꯕ ꯌꯥꯒꯦ? ꯔꯦꯒꯨꯂꯦꯁꯟ ꯑꯃ ꯂꯩꯐꯝꯗꯤ ꯊꯣꯛꯑꯦꯕꯀꯣ꯫ ꯍꯥꯏꯗꯤ ꯑꯩꯅ ꯍꯥꯏꯗꯨꯅ ꯀꯩꯊꯦꯜ ꯑꯣꯏꯔꯦ ꯍꯥꯏꯔꯒ ꯍꯦꯛꯇ ꯑꯃꯥꯁ ꯇꯧꯗꯅ ꯄꯨꯟꯁꯤꯜꯂꯀꯥꯟꯗ ꯊꯣꯝꯖꯤꯜꯂꯒ ꯀꯩꯅꯣ ꯇꯧꯕꯗꯨꯗꯤ ꯌꯥꯔꯣꯏ ꯍꯥꯏꯔꯤꯕ꯫ ꯀꯩꯅꯣ, ꯁ꯭ꯄꯦꯁꯇꯨ ꯂꯩꯇꯕꯅꯤꯅ, ꯁ꯭ꯄꯦꯁꯀꯤ ꯃꯦꯅꯦꯖꯃꯦꯟꯠꯀꯤ ꯄꯣꯠ ꯑꯃꯁꯨ ꯂꯩ ꯍꯥꯏꯔꯤꯕ꯫ ꯑꯗ ꯉꯁꯥꯏꯒꯤ ꯄꯦꯔꯤꯐ꯭ꯔꯤꯁꯇ ꯑꯩꯈꯣꯏꯗꯤ ꯏꯝꯐꯥꯜꯒꯤ, ꯒ꯭ꯔꯦꯇꯔ ꯏꯝꯐꯥꯜ ꯃꯅꯨꯡꯗꯤ ꯆꯟꯕ ꯄꯦꯔꯤꯐ꯭ꯔꯤꯁꯇ ꯃꯣꯏ ꯃꯣꯏꯒꯤ ꯀꯩꯊꯦꯜ ꯁꯥꯗꯅ ꯈꯣꯠꯇꯅ ꯃꯣꯏꯒꯤ ꯁ꯭ꯇꯣꯛꯁ ꯃꯌꯥꯝ ꯑꯗꯨꯗ ꯊꯝꯗꯅ ꯈꯣꯠꯇꯅ ꯇꯧꯕꯁꯤꯅ ꯁꯣꯂꯨꯁꯟ ꯑꯃꯅꯤ꯫ ꯑꯗꯨꯕꯨ ꯇꯧꯕꯗꯗꯤ ꯑꯩꯈꯣꯏꯅ ꯍꯥꯟꯅꯒꯤ ꯄ꯭ꯔꯣꯂꯣꯡ, ꯍꯥꯏꯗꯤ ꯀꯨꯏꯅ ꯁꯤꯒꯤ ꯆꯠꯅꯕꯤꯁꯦ ꯂꯩꯇꯕꯒꯤ ꯀꯩꯅꯣ ꯑꯣꯏꯅ ꯂꯩ꯫ ꯀꯩꯊꯦꯜ ꯍꯥꯏꯗꯤ ꯏꯃꯥ ꯀꯩꯊꯦꯜ ꯅꯠꯇ꯭ꯔꯒ ꯁꯅꯥ ꯀꯩꯊꯦꯜ ꯍꯥꯏꯅ ꯂꯩꯕꯅꯤꯅ ꯑꯦꯄꯦꯛꯁ ꯃꯥꯔꯀꯦꯠꯅꯤꯅ ꯃꯌꯥꯝꯅ ꯑꯩꯈꯣꯏꯒꯤ ꯋꯥꯈꯜꯂꯣꯟꯗ ꯑꯩꯈꯣꯏꯅ ꯈꯪꯖꯔꯛꯄ, ꯑꯩꯈꯣꯏꯒꯤ ꯀꯜꯆꯔꯗꯒꯤ ꯇꯝꯖꯔꯛꯄ ꯋꯥꯈꯜꯂꯣꯟꯗꯗꯤ ꯁꯅꯥ ꯀꯩꯊꯦꯜ ꯅꯠꯇ꯭ꯔꯒ ꯈ꯭ꯋꯥꯏꯔꯝꯕꯟ ꯕꯖꯥꯔ, ꯈ꯭ꯋꯥꯏꯔꯝꯕꯟ ꯀꯩꯊꯦꯜ ꯅꯠꯇ꯭ꯔꯀꯣ, ꯑꯁꯤꯗꯤ ꯏꯃꯥ ꯀꯩꯊꯦꯜꯁꯤꯗꯤ ꯁ꯭ꯋꯥꯏꯒꯤ ꯑꯅꯛꯄ, ꯁ꯭ꯋꯥꯏꯒꯤ ꯄꯦꯔꯤꯐ꯭ꯔꯤ, ꯍꯥꯏꯗꯤ within this limits of, in the heart of cityꯁꯦ, heart of cityꯁꯤꯗ ꯄꯣꯠꯁꯤ ꯌꯣꯟꯕ ꯍꯦꯜꯂꯦꯅ ꯀꯩꯅꯣ ꯂꯩꯕ ꯋꯥꯅꯤ꯫ ꯑꯦꯠ the ꯁꯦꯝ ꯇꯥꯏꯝ ꯑꯩꯈꯣꯏꯁꯨ ꯑꯦꯖ ꯑꯦ ꯀꯟꯖꯨꯃꯔ ꯅꯠꯇ꯭ꯔꯒ ꯑꯩꯈꯣꯏ ꯀꯩꯅꯣꯗꯣ ꯄꯣꯠꯇꯣ ꯕꯥꯌꯔ ꯅꯠꯇ꯭ꯔꯒ ꯀꯟꯖꯨꯃꯔ ꯑꯣꯏꯅ ꯑꯩꯈꯣꯏꯅ ꯚꯦꯟꯗꯔꯁꯇꯒꯤ ꯄꯣꯠ ꯂꯩꯕꯁꯨ ꯑꯩꯈꯣꯏꯁꯨ ꯄꯦꯔꯤꯐ꯭ꯔꯤꯗ ꯆꯠꯅꯗꯦꯕ ꯀꯩꯁꯨ꯫ ꯁꯤꯗ ꯑꯗꯨꯝ ꯀꯥꯔ ꯁꯤꯗꯅ ꯍꯦꯟꯅ ꯍꯣꯡꯉꯤ ꯍꯥꯏꯕꯒꯤ ꯅꯣꯁꯟ ꯑꯃꯁꯨ ꯂꯩꯌꯦꯕ ꯄꯕ꯭ꯂꯤꯛꯀꯤꯁꯨ꯫ ꯁꯣ ꯀꯃꯥꯏꯅ ꯇꯧꯗꯅ ꯁꯤꯒꯤꯁꯦ ꯗꯤꯁꯄꯔꯁ ꯇꯧꯔꯀꯥꯟꯗ ꯃꯣꯏꯁꯦ ꯀꯃꯥꯏꯅ ꯗꯤꯁꯄꯔꯁ ꯇꯧꯅꯤ? ꯑꯗꯨꯒ ꯀꯃꯥꯏꯅ ꯇꯧ ꯑꯗꯨ ꯐꯝꯍꯜꯂꯣꯏ ꯍꯥꯏꯅ ꯏꯟꯊꯣꯛꯄ ꯀꯣ, ꯃꯣꯏꯗꯤ ꯂꯥꯏꯁꯦꯟꯁ ꯄꯥꯏꯗꯦ ꯅꯠꯇ꯭ꯔꯒ ꯃꯇꯝ ꯆꯥꯅ ꯂꯥꯛꯇꯦꯅ ꯏꯟꯊꯣꯛꯄꯗꯤ ꯐꯠꯇꯦ ꯍꯥꯏꯔꯤꯕ꯫ ꯑꯗꯨ ꯀꯃꯥꯏꯅ ꯇꯧꯗꯅ ꯇꯧꯅꯤ ꯍꯥꯏꯕꯁꯤꯗꯤ ꯄꯣꯂꯤꯁꯤ ꯃꯦꯀꯔꯁꯅ ꯑꯩꯈꯣꯏꯒꯤ ꯄꯥꯔꯇꯤꯀꯨꯂꯔꯂꯤ IMCꯒꯤ ꯊꯤꯡꯛ ꯇꯦꯡꯛ ꯂꯩꯅꯀꯣ, ꯃꯣꯏꯅ ꯀꯟꯁꯜꯇꯦꯁꯟꯁꯦ ꯀꯔꯝꯕ ꯃꯑꯣꯡꯗ ꯇꯧꯔꯀꯥꯟꯗ ꯚꯦꯟꯗꯔꯁ ꯃꯌꯥꯝꯁꯤꯒ ꯀꯃꯥꯏꯅ ꯇꯥꯟꯅꯔ ꯀꯃꯥꯏꯅ ꯇꯧꯁꯤꯒꯦ ꯍꯥꯏꯕꯗꯣ ꯃꯗꯨ ꯄꯨꯊꯣꯛꯄ ꯑꯃꯗꯤ ꯗꯔꯀꯥꯔ ꯇꯥꯕ꯭ꯔꯥ ꯍꯥꯏꯅꯗꯤ ꯈꯜꯂꯤ꯫ ꯑꯗꯣ ꯍꯥꯟꯅꯒꯤ ꯁꯔꯀꯥꯔꯒꯤ ꯁ꯭ꯇꯦꯞꯁ ꯈꯔꯗꯤ ꯂꯩ ꯍꯥꯏꯗꯣ, ꯑꯗꯨ ꯂꯩꯔꯤꯁꯤ ꯀꯃꯥꯏꯅ ꯇꯧꯒꯦꯗ ꯑꯩꯈꯣꯏꯅ ꯃꯗꯨꯒꯤ ꯂꯩꯔꯤꯕ ꯅꯤꯌꯣꯝ ꯅꯤꯇꯤ ꯆꯂꯥꯏꯔꯤꯕ ꯃꯌꯥꯝꯁꯤꯡꯁꯦ ꯑꯩꯈꯣꯏꯅ ꯃꯁꯤ ꯐꯣꯂꯣ ꯇꯧꯁꯤ, ꯇꯧꯒꯨꯝꯁꯤ ꯍꯥꯏꯅ ꯍꯥꯏꯕꯒꯤ ꯋꯥꯔꯤꯗꯤ ꯅꯠꯇ꯭ꯔꯤ ꯍꯥꯏꯔꯤꯕ꯫ ꯀꯩꯅꯣꯗ ꯑꯩꯈꯣꯏꯒꯤ ꯀꯜꯆꯔꯦꯜ ꯀꯩꯅꯣꯗꯣ ꯃꯥꯒꯤ ꯂꯦꯟꯃꯥꯔꯛꯅꯦꯅ ꯈꯟꯅꯔꯀꯥꯟꯗ ꯃꯗꯨꯗ ꯈꯛꯇꯪ ꯄꯣꯠ ꯌꯣꯜꯂꯗꯤ ꯁꯤꯠꯂꯦ ꯍꯥꯏꯕꯒꯤ ꯋꯥꯈꯜꯂꯣꯟ ꯑꯃ ꯂꯩꯌꯦꯕ꯫ ꯁꯤꯒꯤ ꯋꯥꯈꯜꯂꯣꯟꯁꯤ ꯀꯃꯥꯏꯅ ꯇꯧꯗꯅ ꯉꯁꯥꯏꯒꯤ ꯄꯦꯔꯤꯐ꯭ꯔꯤꯁ, ꯀꯩꯅꯣꯗ, ꯄꯦꯔꯤꯐ꯭ꯔꯤꯁꯇ, ꯍꯥꯏꯗꯤ ꯏꯝꯐꯥꯜꯒꯤ ꯄꯦꯔꯤꯐ꯭ꯔꯤ ꯅꯠꯇ꯭ꯔꯒ ꯋꯤꯗꯤꯟ ꯒ꯭ꯔꯦꯇꯔ ꯏꯝꯐꯥꯜꯗ ꯈꯔ ꯊꯩꯗꯣꯛꯅꯔꯀꯥꯟꯗ ꯃꯣꯏꯒꯤ ꯃꯥꯔꯀꯦꯠ ꯑꯃ ꯇꯣꯉꯥꯟꯅ ꯁꯥꯕꯤꯔꯀꯥꯟꯗ ꯊꯝꯕ ꯍꯥꯏꯗꯨꯅ ꯋꯥꯈꯜꯂꯣꯟ ꯑꯃꯅꯤ, ꯑꯗꯨꯒ ꯄꯣꯂꯤꯁꯤ ꯑꯃꯅꯦꯕ ꯑꯗꯨꯁꯨ꯫ ꯑꯗꯨꯕꯨ ꯌꯥꯝꯅ ꯐꯖꯅ ꯀꯨꯞꯅ ꯇꯧꯔꯀꯥꯟꯗ ꯃꯣꯏꯒꯤ ꯏꯁꯨꯁꯤꯅ ꯀꯩꯅꯣ, ꯂꯥꯏꯚꯂꯤꯍꯨꯗꯇꯨꯗꯤ ꯅꯪ ꯇꯣꯛꯎ ꯍꯥꯏꯕꯗꯤ ꯌꯥꯔꯣꯏ ꯍꯥꯏꯔꯤꯕ꯫ ꯃꯥꯒꯤ ꯅꯣꯡꯃꯒꯤ ꯇꯥꯟꯖꯔꯤꯕ ꯀꯩꯅꯣꯗꯨꯗꯤ ꯇꯣꯛꯎ ꯍꯥꯏꯕꯗꯤ ꯌꯥꯔꯣꯏ꯫ ꯁ꯭ꯇ꯭ꯔꯤꯠ ꯚꯦꯟꯗꯔꯒꯤ ꯋꯥꯐꯝꯁꯤ ꯇꯨꯡ ꯀꯣꯏꯅ ꯑꯩꯈꯣꯏ ꯂꯣꯏꯁꯤꯟꯕ ꯌꯥꯅꯅꯕ ꯁꯔꯀꯥꯔ ꯑꯁꯤꯅ ꯇꯨꯡ ꯀꯣꯏꯕ ꯑꯩꯈꯣꯏꯒꯤ ꯁꯣꯂꯨꯁꯟꯒꯤ ꯂꯝꯕꯤ ꯑꯃꯈꯛ ꯄꯨꯊꯣꯛꯑꯒ ꯍꯧꯖꯤꯛ ꯂꯩꯔꯤꯕ ꯁ꯭ꯇ꯭ꯔꯤꯠ ꯚꯦꯟꯗꯔꯒ ꯑꯩꯈꯣꯏꯒꯤ ꯄꯨꯂꯤꯁꯀ ꯃꯨꯛꯅꯔꯤꯕ, ꯑꯗꯨꯒ ꯁ꯭ꯇ꯭ꯔꯤꯠ ꯚꯦꯟꯗꯔꯒ ꯃꯅꯨꯡꯗ ꯐꯝꯃꯤꯕ ꯑꯩꯈꯣꯏꯒꯤ ꯂꯥꯏꯁꯦꯟꯁ ꯄꯥꯏꯔꯤꯕ ꯚꯦꯟꯗꯔꯁꯤꯡꯒ ꯃꯨꯛꯅꯔꯤꯕꯁꯤ ꯑꯩꯈꯣꯏꯒꯤ ꯃꯨꯛꯅꯗꯅꯅꯕ ꯁꯔꯀꯥꯔ ꯑꯁꯤꯅ ꯇꯨꯡ ꯀꯣꯏꯕ ꯁꯣꯂꯨꯁꯟ ꯄꯨꯔꯛꯅꯕ ꯂꯝꯕꯤ ꯑꯃ ꯄꯨꯊꯣꯛꯄꯒꯤ ꯇꯉꯥꯏ ꯐꯗꯕ ꯂꯩ ꯍꯥꯏꯕꯒꯤ ꯋꯥꯐꯝꯗꯨꯅꯤ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛ ꯑꯇꯦꯟꯕ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯇꯔꯦꯠꯁꯨꯕ ꯄꯦ ꯄꯤꯗꯕꯒꯤ ꯑꯣꯖꯥ ꯄꯨꯝꯅꯃꯛ ꯈꯣꯡꯖꯪ ꯌꯥꯎꯁꯤꯜꯂꯛꯂꯦ ꯍꯥꯏꯕ ꯋꯥꯐꯝ ꯌꯥꯎꯅ ꯇꯣꯉꯥꯟ ꯇꯣꯉꯥꯟꯕ ꯋꯥꯐꯝꯁꯤꯡ ꯑꯃꯨꯛ ꯅꯩꯅꯖꯒꯦ꯫ ꯑꯇꯦꯟꯕ ꯕ꯭ꯔꯦꯛ ꯑꯃꯇ ꯂꯧꯖꯒꯦ꯫ ꯑꯅꯧꯕ ꯆꯍꯤ 2020ꯅ ꯂꯥꯛꯄꯗ ꯂꯝꯖꯤꯡꯕ ꯒ꯭ꯔꯨꯞꯅ ꯃꯤꯌꯥꯝꯗ ꯈꯨꯗꯣꯜ ꯇꯧꯖꯔꯤ ꯂꯝꯖꯤꯡꯕ Hospital and Medical Research Institute Private Limited꯫ ꯂꯥꯛꯂꯤꯕ ꯐꯦꯕ꯭ꯔꯨꯋꯥꯔꯤ ꯇꯥꯡ 7ꯇꯒꯤ ꯍꯧꯗꯨꯅ ꯂꯝꯖꯤꯡꯕ ꯍꯣꯁꯄꯤꯇꯥꯜ ꯑꯁꯤ ꯃꯤꯌꯥꯝꯒꯤ ꯃꯐꯝꯗ ꯈꯨꯠꯁꯤꯟꯅꯖꯔꯒꯅꯤ꯫ Our mission is to deliver quality, patient-centric healthcare at an affordable price. ꯑꯩꯈꯣꯏꯒꯤ ꯄꯥꯟꯗꯝꯗꯤ ꯈꯨꯟꯅꯥꯏ ꯑꯁꯤꯗ ꯑꯐꯕ ꯍꯦꯜꯊ ꯀꯦꯌꯔꯒꯤ ꯌꯥꯋꯣꯜ ꯑꯃ ꯄꯨꯔꯛꯄ ꯑꯁꯤꯅꯤ꯫ ꯕ꯭ꯔꯦꯛꯀꯤ ꯃꯇꯨꯡꯗ ꯑꯃꯨꯛꯀ ꯍꯟꯅ ꯃꯤꯌꯥꯝꯕꯨ ꯇꯔꯥꯝꯅ ꯑꯣꯛꯆꯔꯤ꯫ ꯇꯥꯃꯣ, ꯃꯈꯥ ꯇꯥꯅ 7 ꯄꯦ ꯄꯤꯗꯕꯒꯤ ꯃꯇꯥꯡꯗ ꯑꯩꯈꯣꯏꯒꯤ ꯐꯦꯒꯣꯛ ꯇꯥꯅ ꯆꯪꯁꯤꯜꯂꯤꯕ ꯈꯣꯡꯖꯪꯁꯤꯗ ꯍꯧꯖꯤꯛꯁꯤ ꯑꯝꯇꯥꯒ ꯀꯣꯇꯥꯒ ꯌꯥꯎꯁꯜꯂꯛꯇꯅ ꯂꯩꯔꯤꯕ 7 ꯄꯦꯒꯤ ꯀꯩꯅꯣꯁꯤ ꯏꯟ ꯇꯣꯇꯣꯗ ꯄꯤꯕꯤꯌꯨ ꯍꯥꯏꯕ ꯋꯥꯐꯝꯁꯤꯗ ꯑꯣꯖꯥ ꯄꯨꯝꯅꯃꯛꯁꯤ ꯍꯧꯖꯤꯛ ꯈꯣꯡꯖꯪ ꯌꯥꯎꯁꯜꯂꯛꯇꯅ ꯁꯤꯖ ꯋꯥꯛ ꯁ꯭ꯇ꯭ꯔꯥꯏꯛ ꯆꯪꯁꯤꯜꯂꯛꯄꯒꯤ ꯐꯤꯕꯝ ꯑꯃ ꯂꯩꯁꯜꯂꯦ꯫ ꯐꯦꯒꯣꯛ ꯇꯥꯅ ꯀꯨꯏꯅ ꯇꯥꯜꯂꯤꯕꯁꯤꯗ ꯑꯝꯇꯥ ꯑꯃꯁꯨꯡ ꯀꯣꯇꯥꯅ ꯌꯥꯎꯁꯤꯜꯂꯛꯄꯁꯤ ꯆꯞ ꯃꯥꯟꯅꯕ ꯗꯤꯃꯥꯟꯗꯤ ꯑꯣꯏ ꯑꯃꯁꯨꯡ ꯗꯤꯃꯥꯟ ꯑꯃꯈꯛꯁꯦ ꯄꯨꯟꯅ ꯑꯣꯖꯥꯁꯤꯡꯅ ꯇꯥꯜꯂꯛꯄ ꯈꯣꯡꯊꯥꯡꯅꯤ꯫ ꯇꯧꯕꯇꯕꯨ ꯍꯥꯏꯔꯤꯕ ꯃꯈꯣꯏꯒꯤ 7 ꯄꯦꯒꯤ ꯄꯤꯕꯒꯤ ꯄꯣꯠꯁꯤꯃꯗꯤ ꯔꯤꯖꯅꯦꯕꯜ ꯑꯣꯏꯕꯗꯤ ꯑꯣꯏꯕ, ꯍꯥꯏꯗꯤ ꯚꯥꯔꯠꯀꯤ ꯑꯣꯏꯅꯗꯤ 7 ꯄꯦꯁꯤ ꯌꯥꯝ ꯃꯃꯥꯡ ꯑꯣꯏꯅ ꯏꯝꯄ꯭ꯂꯤꯃꯦꯟ ꯇꯧꯗꯅ ꯑꯩꯈꯣꯏꯒꯤ ꯂꯩꯔꯤꯕ ꯑꯣꯖꯥꯁꯤꯡꯗ ꯂꯣꯏ 7 ꯄꯦꯁꯤ ꯐꯪꯗꯅ ꯃꯣꯏ ꯂꯩꯈ꯭ꯔꯕ ꯃꯇꯨꯡꯁꯤꯗ ꯁ꯭ꯇꯦꯠ ꯑꯁꯤꯒꯤ ꯑꯣꯏꯅꯗꯤ ꯑꯣꯖꯥꯁꯤꯡꯁꯤ 7 ꯄꯦꯁꯤ ꯏꯟ ꯇꯣꯇꯣꯗ ꯐꯪꯗ꯭ꯔꯤꯕ, ꯑꯇꯣꯞꯄ ꯗꯤꯄꯥꯔꯠꯃꯦꯟ ꯈꯔꯗꯤ ꯐꯪꯈꯤꯕꯁꯤꯗ ꯑꯣꯖꯥꯁꯤꯡ ꯌꯥꯎꯁꯤꯜꯂꯛꯄꯁꯤꯅ ꯍꯧꯖꯤꯛꯁꯤ ꯃꯔꯨꯑꯣꯏꯅ ꯏꯖꯨꯀꯦꯁꯟꯒꯤ ꯂꯥꯏꯟꯗꯗꯤ ꯌꯥꯝꯅ ꯂꯣꯏꯅꯃꯛ ꯑꯩꯈꯣꯏꯒꯤ ꯃꯊꯧ ꯂꯦꯞꯈꯤꯕ ꯍꯥꯏꯕ ꯇꯥꯔꯦ꯫ ꯁꯤꯅ ꯃꯍꯩꯔꯣꯏꯁꯤꯡꯗꯗꯤ ꯑꯆꯧꯕ ꯑꯀꯥꯏꯕ ꯑꯃꯗꯤ ꯂꯥꯛꯀꯗꯕ, ꯗꯤꯃꯥꯟꯗꯤ ꯑꯣꯖꯥꯁꯤꯡꯒꯤ ꯗꯤꯃꯥꯟ ꯑꯣꯏꯕ, ꯑꯗꯨꯒ ꯃꯗꯨꯒꯤ ꯆꯩꯊꯦꯡꯅ ꯁꯥꯇ꯭ꯔꯁꯤꯡꯗ ꯐꯪꯕꯁꯤꯅ ꯏꯖꯨꯀꯦꯁꯟꯗꯗꯤ ꯑꯀꯥꯏꯕ ꯑꯃ ꯂꯥꯛꯀꯗꯕ꯫ ꯑꯃꯔꯣꯝꯗ ꯄꯔꯤꯈꯥꯒꯤ ꯃꯇꯝꯗꯤ ꯑꯗꯨꯝ ꯀꯥꯏꯕꯗꯤ ꯌꯥꯗꯕꯅꯤ, ꯃꯥꯒꯤ ꯇꯧꯐꯝ ꯊꯣꯛꯄ ꯃꯇꯝꯗ ꯑꯗꯨꯝ ꯂꯥꯛꯀꯅꯤ, ꯄꯔꯤꯈꯥꯗꯤ ꯑꯗꯨꯝ ꯇꯧꯈꯤꯒꯗꯕ꯫ ꯑꯗꯨꯒ ꯂꯥꯏꯔꯤꯛꯇꯤ ꯃꯍꯩꯔꯣꯏꯁꯤꯡ ꯇꯥꯍꯧꯗꯕꯁꯤꯅ ꯑꯆꯧꯕ ꯑꯩꯈꯣꯏꯒꯤ ꯇꯨꯡꯒꯤ ꯌꯨꯝꯕꯤ ꯑꯣꯏꯒꯗꯕ ꯃꯍꯩꯔꯣꯏꯁꯤꯡꯗ ꯑꯆꯧꯕ ꯑꯃ ꯑꯀꯥꯏꯕ ꯑꯃ ꯂꯥꯛꯄꯁꯤ ꯑꯩꯈꯣꯏꯅ ꯇꯨꯡ ꯀꯣꯏꯅ ꯁꯣꯂꯨꯁꯟ ꯄꯨꯔꯛꯄ ꯌꯥꯅꯕ ꯀꯔꯤ ꯊꯧꯔꯥꯡ ꯄꯥꯏꯈꯠꯄꯒꯤ ꯃꯊꯧ ꯇꯥꯒꯦ ꯍꯥꯏꯕꯗꯨ ꯈꯤꯇꯪ ꯊꯝꯕꯤꯌꯨ꯫ ꯁꯤꯒꯤ ꯏꯁꯨꯁꯤ ꯌꯥꯝꯅ ꯁꯤꯔꯤꯌꯁ ꯑꯣꯏꯕ ꯏꯁꯨꯅꯤꯀꯣ꯫ ꯍꯥꯏꯗꯤ ꯐꯤꯒꯣꯛ ꯇꯥꯅ ꯗꯤꯃꯥꯟ ꯇꯧꯏ, 7 ꯄꯦ UGC ꯁ꯭ꯀꯦꯜꯒꯤꯗꯣ ꯀꯩꯅꯣ, ꯃꯣꯏꯗꯣ ꯀꯩꯅꯣ ꯇꯧꯕꯤꯔꯣ ꯍꯥꯏꯅꯀꯣ, ꯏꯝꯄ꯭ꯂꯤꯃꯦꯟ ꯇꯧꯕꯤꯔꯣ ꯍꯥꯏꯅ꯫ ꯑꯗꯣ ꯑꯩꯅ ꯍꯥꯏꯗ ꯇꯤꯆꯔꯁꯀꯤ ꯏꯁꯨꯁꯤꯡꯁꯤ ꯁꯔꯀꯥꯔꯅ ꯃꯨꯟꯅ ꯇꯥꯕꯤꯕ ꯑꯃꯁꯨ ꯆꯪꯉꯦꯕꯀꯣ꯫ ꯉꯁꯥꯏ ꯁꯣꯝ ꯍꯥꯏꯕꯤꯔꯤꯗꯨꯅꯤ, ꯀꯩꯅꯣꯗ ꯃꯣꯏꯅ ꯗꯤꯃꯥꯟꯗꯨꯗꯤ ꯃꯣꯏꯅ ꯇꯧꯖꯔꯅꯤ, ꯆꯩꯊꯦꯡ ꯐꯪꯕꯗꯤ ꯁꯥꯇ꯭ꯔ ꯃꯌꯥꯝ ꯐꯪꯉꯦ, ꯑꯗꯒꯤ ꯃꯥꯒꯤ ꯀꯩꯅꯣꯗ ꯑꯦꯗꯨꯀꯦꯁꯟ ꯑꯦꯗꯃꯤꯅꯤꯁꯇ꯭ꯔꯦꯁꯟꯗꯁꯨ ꯁꯣꯏꯔꯛꯀꯗꯣꯏꯅꯤ꯫ ꯀꯩꯅꯣꯗ ꯃꯥꯏ ꯃꯇꯝ ꯆꯥꯅ ꯑꯣꯖꯥꯅ ꯂꯥꯏꯔꯤꯛ ꯇꯥꯛꯄꯤꯗ꯭ꯔꯕ, ꯁꯦꯂꯦꯕꯁ ꯄꯔꯤꯈꯥꯗꯣ ꯀꯣꯚꯔ ꯇꯧꯍꯧꯔꯔꯣꯏ꯫ ꯁꯦꯂꯦꯕꯁ ꯀꯚꯔ ꯇꯧꯍꯧꯗ꯭ꯔꯕ, ꯄꯔꯤꯈꯥꯗꯣ ꯃꯇꯝ ꯆꯥꯅ ꯇꯧꯔꯁꯨ ꯁꯥꯇ꯭ꯔꯅ ꯐꯨꯒꯠꯄ ꯉꯝꯃꯣꯏ ꯀꯣ꯫ ꯑꯗꯨꯅ ꯆꯩꯊꯦꯡꯁꯤꯗꯤ ꯁꯥꯇ꯭ꯔꯅ ꯐꯪꯒꯅꯤ꯫ ꯑꯗꯨꯕꯨ ꯑꯗꯨꯃꯥꯏꯅ ꯇꯧꯗꯅ ꯂꯩꯕꯅ ꯁꯥꯇ꯭ꯔꯗ ꯆꯩꯊꯦꯡ ꯐꯪꯕ ꯍꯥꯏꯁꯦ ꯃꯥꯒꯤ ꯇꯣꯇꯦꯂꯤꯇꯤ ꯑꯣꯐ ꯄꯔꯐꯣꯔꯃꯦꯟꯁ ꯅꯠꯇ꯭ꯔꯒ ꯑꯣꯚꯔꯑꯣꯜ ꯄꯔꯐꯣꯔꯃꯦꯟꯁꯁꯤ ꯂꯣꯏ ꯁꯣꯏꯔꯛꯀꯗꯣꯏꯅꯤ ꯍꯥꯏꯔꯤꯕ꯫ ꯑꯗꯨꯅ ꯁꯥꯇ꯭ꯔ ꯆꯩꯊꯦꯡ ꯐꯪꯕꯗ ꯅꯨꯡꯉꯥꯏꯖꯗꯦ꯫ ꯑꯗꯨꯕꯨ ꯐꯦꯀꯣꯛ ꯇꯥꯅ ꯍꯧꯖꯤꯛ ꯗꯤꯃꯥꯟ ꯇꯧꯔꯤꯕꯀꯣ, ꯍꯧꯖꯤꯛꯅ ꯑꯃꯨꯛ ꯑꯃꯇꯥꯒ ꯀꯣꯇꯥꯒ ꯌꯥꯎꯁꯜꯂꯛꯑꯦꯅ ꯍꯥꯏꯕ ꯋꯥꯔꯤꯅꯤꯀꯣ꯫ ꯑꯗꯨꯕꯨ ꯃꯥꯒꯤ ꯗꯤꯃꯥꯟꯗꯨꯗꯤ, ꯄꯥꯟꯗꯝꯗꯨꯗꯤ ꯆꯞ ꯃꯥꯟꯅꯕꯅꯤꯅ ꯄꯨꯂꯞ ꯄꯨꯟꯁꯤꯟꯕꯁꯤꯁꯨ ꯐꯕ꯭ꯔꯥ ꯍꯥꯏꯅ ꯑꯗꯨꯝ ꯈꯜꯂꯤꯀꯣ꯫ ꯑꯩꯈꯣꯏꯒꯤꯗꯤ ꯗꯤꯃꯥꯟ ꯇꯧꯅꯕꯗ ꯐꯦꯛꯁꯟ ꯊꯣꯛꯅꯕꯤ, ꯑꯗꯩ ꯒ꯭ꯔꯨꯞ ꯊꯣꯛꯅꯕꯤ, ꯇꯣꯉꯥꯟ ꯇꯣꯉꯥꯟꯅ ꯑꯅꯤ ꯊꯣꯛꯅꯕꯤꯁꯦ꯫ ꯑꯅꯤ ꯊꯣꯛꯅꯕꯤ, ꯑꯍꯨꯝ ꯊꯣꯛꯅꯕꯤꯅ ꯑꯗꯨꯝ ꯇꯧ ꯂꯩꯔꯦ꯫ ꯁꯤꯗꯤ ꯑꯍꯨꯝꯅꯦꯕ ꯋꯥꯔꯤ ꯐꯥꯎꯕ꯫ ꯑꯗꯣ ꯄꯨꯂꯞ ꯄꯨꯟꯁꯤꯜꯂꯀꯥꯟꯗ ꯃꯣꯏꯒꯤ ꯑꯦꯛꯆꯨꯋꯦꯜ ꯗꯤꯃꯥꯟꯁꯤ ꯀꯩꯅꯣ, ꯑꯗꯩ ꯃꯣꯏꯒꯤ ꯗꯤꯃꯥꯟꯁꯤ ꯐꯨꯜꯐꯤꯜ ꯇꯧꯗ꯭ꯔꯒꯅ ꯀꯔꯤ ꯁ꯭ꯇꯦꯞ ꯂꯧꯅꯤ, ꯋꯥꯔꯤ ꯐꯥꯎꯕ ꯍꯧꯖꯤꯛ ꯑꯩꯈꯣꯏ ꯃꯣꯏ ꯁ꯭ꯇ꯭ꯔꯥꯏꯛ ꯇꯧꯅꯤ, ꯑꯃ ꯇꯧꯅꯤ ꯍꯥꯏꯅ ꯃꯌꯥꯝ ꯀꯩꯅꯣ ꯁꯤꯖ ꯋꯥꯛ ꯇꯧꯅꯤ ꯀꯥꯏꯅ ꯂꯥꯎꯅꯔꯤꯕ ꯃꯌꯥꯝꯁꯦ꯫ ꯕꯠ ꯁꯤꯖ ꯋꯥꯛꯁꯦ ꯇꯧꯔꯒꯅ ꯑꯀꯥꯏꯕꯁꯦ ꯂꯩꯅꯀꯣ, ꯑꯩꯈꯣꯏꯒꯤ ꯈꯨꯟꯅꯥꯏꯗ ꯀꯌꯥꯝ ꯀꯥꯏꯔꯛꯀꯅꯤ, ꯀꯌꯥꯝ ꯀꯥꯏꯔꯛꯑꯣꯏ ꯍꯥꯏꯕꯗꯣ ꯑꯗꯨꯁꯨ ꯀꯥꯎꯟꯇꯔ ꯕꯦꯂꯦꯟꯁ ꯇꯧꯕ ꯑꯃ ꯆꯪꯉꯤ꯫ But at the same time ꯃꯣꯏꯒꯤ ꯗꯤꯃꯥꯟꯁꯤꯡꯁꯤꯗꯤ ꯑꯗꯨꯝ ꯖꯁꯇꯤꯐꯥꯏꯠ ꯑꯣꯏꯌꯦꯅ ꯈꯟꯖꯩꯌꯦꯕꯀꯣ꯫ ꯀꯩꯅꯣꯗ ꯑꯇꯣꯞꯄ ꯀꯩꯅꯣꯗꯗꯤ, ꯏꯟꯗꯤꯌꯥꯒꯤ ꯁ꯭ꯇꯦꯠꯁ ꯀꯌꯥꯗꯗꯤ ꯅꯠꯇ꯭ꯔꯒ ꯁꯤꯁꯦ ꯂꯣꯏꯅ ꯏꯝꯄ꯭ꯂꯤꯃꯦꯟ ꯇꯧꯈ꯭ꯔꯕ ꯉꯥꯛꯇꯅꯤ꯫ ꯑꯗꯨꯕꯨ ꯃꯅꯤꯄꯨꯔꯗ ꯃꯣꯏ ꯑꯣꯖꯥꯁꯤꯡꯒꯤ ꯐꯪꯐꯝ ꯊꯣꯛꯄ ꯂꯩꯗꯅꯀꯣ, ꯃꯣꯏꯒꯤ ꯁꯝꯊꯤꯡ ꯗꯦꯠ ꯕꯤꯐꯤꯠꯁ ꯗꯦ, ꯃꯣꯏꯒꯤ ꯄ꯭ꯔꯣꯐꯦꯁꯟ ꯅꯠꯇ꯭ꯔꯒ ꯃꯣꯏꯒꯤ ꯗꯦꯗꯤꯀꯦꯁꯟ ꯅꯠꯇ꯭ꯔꯒ ꯃꯣꯏꯅ ꯇꯧꯖꯔꯤꯕ ꯁꯦꯀ꯭ꯔꯤꯐꯥꯏꯁꯇꯨꯒꯤ ꯀꯩꯅꯣꯗ ꯏꯟ ꯔꯤꯋꯥꯔꯗ ꯑꯣꯏꯅ ꯐꯪꯐꯝ ꯊꯣꯛꯄ ꯍꯥꯏꯗꯤ ꯂꯩꯗꯅꯀꯣ꯫ At the same time justified ꯑꯣꯏꯕ ꯃꯣꯏꯒꯤ ꯗꯤꯃꯥꯟꯁ ꯃꯌꯥꯝꯁꯤꯗꯤ ꯑꯗꯨꯝ ꯐꯨꯜꯐꯤꯜ ꯇꯧꯕꯤꯕꯁꯨ ꯐꯕ꯭ꯔꯥ ꯍꯥꯏꯅ ꯈꯜꯂꯤ꯫ ꯕꯠ ꯀꯩꯗꯧꯕꯒꯤ ꯄ꯭ꯔꯣꯕ꯭ꯂꯦꯝꯁꯦ ꯀꯩ ꯂꯩꯗꯅ ꯐꯨꯜꯐꯤꯜ ꯇꯧꯗ꯭ꯔꯤꯅꯣ ꯍꯥꯏꯕꯗꯣ, ꯃꯗꯨꯏꯗꯣ ꯃꯨꯟꯅ ꯑꯝꯇ ꯈꯟꯗꯣꯛꯅꯔꯀꯥꯟꯗꯀꯣ, ꯑꯗꯣ ꯑꯣꯖꯥ ꯃꯌꯥꯝꯁꯤ ꯍꯥꯏꯗꯤ ꯒ꯭ꯔꯨꯞ ꯑꯍꯨꯝ ꯑꯣꯏꯔꯁꯨ, ꯃꯔꯤ ꯑꯣꯏꯔꯁꯨ, ꯃꯉꯥ ꯑꯣꯏꯔꯁꯨ, ꯗꯤꯃꯥꯟꯗꯨꯗꯤ ꯑꯗꯨꯝ ꯆꯞ ꯃꯥꯟꯅꯔꯤꯕꯅꯤꯅ, ꯀꯩꯅꯣ ꯋꯥꯟ ꯗꯤꯃꯥꯟ ꯑꯣꯏꯕꯅꯤꯅ, ꯃꯣꯏ ꯃꯌꯥꯝꯗꯨ ꯄꯨꯟꯁꯤꯜꯂꯀꯥꯟꯗ ꯀꯃꯥꯏꯅ ꯇꯧꯗꯅ ꯃꯁꯤ ꯁꯣꯂꯨꯁꯟ ꯄꯨꯔꯛꯇꯒꯦꯅ ꯍꯥꯏꯅ ꯈꯟꯅꯕ ꯑꯃꯗꯤ ꯆꯪꯕ꯭ꯔꯥ ꯍꯥꯏꯅ ꯈꯜꯂꯤ꯫ ꯑꯗꯨꯒ ꯈꯟꯅꯕꯗ ꯅꯠꯇꯅ ꯁꯣꯂꯨꯁꯟꯁꯨ ꯌꯥꯝ ꯊꯨꯅ ꯑꯦꯛꯆꯨꯋꯦꯂꯤꯇꯤꯗ ꯄꯨꯊꯣꯛꯄꯗꯣ, ꯃꯗꯨꯁꯨ ꯗꯔꯀꯥꯔ ꯇꯥꯕ꯭ꯔꯥ ꯍꯥꯏꯅ ꯈꯜꯂꯤ꯫ ꯑꯗꯨ ꯀꯨꯏꯅ ꯀꯨꯏꯅ ꯆꯠꯊꯔꯕꯗꯤ ꯃꯁꯤ ꯑꯐꯕ ꯋꯥꯐꯝ ꯅꯠꯇꯦ ꯍꯥꯏꯔꯤꯕ꯫ ꯁ꯭ꯇꯦꯠ ꯑꯁꯤꯒꯤ ꯁꯦꯟ ꯊꯨꯝꯒꯤ ꯐꯤꯕꯝ ꯐꯠꯇ꯭ꯔꯦ ꯍꯥꯏꯅ ꯍꯥꯏꯔꯒꯁꯨ, ꯑꯣꯖꯥꯁꯤꯡꯒꯤ ꯃꯔꯨꯑꯣꯏꯅ ꯇꯣꯉꯥꯟ ꯇꯣꯉꯥꯟꯕ ꯁ꯭ꯇꯦꯠꯁꯤꯡꯒꯤ ꯑꯣꯏꯅ ꯑꯩꯈꯣꯏ 7 ꯄꯦꯒꯤ ꯀꯩꯅꯣꯁꯤ ꯆꯠꯅꯈ꯭ꯔꯕ ꯃꯇꯨꯡ ꯑꯁꯤꯗ, ꯁ꯭ꯇꯦꯠ ꯑꯁꯤꯒꯤ ꯑꯣꯏꯅꯗꯤ ꯍꯧꯖꯤꯛ ꯐꯥꯎꯕꯗ ꯑꯣꯖꯥꯁꯤꯡꯒꯤ ꯑꯣꯏꯅ ꯂꯩꯔꯤꯕ 7 ꯄꯦꯒꯤ ꯋꯥꯐꯝ ꯑꯁꯤ ꯁꯔꯀꯥꯔ ꯑꯁꯤꯅ ꯀꯩꯒꯨꯝꯕ ꯈꯔꯗ ꯌꯥꯁꯤꯟꯅꯅꯕ ꯑꯃꯗꯤ ꯍꯥꯏꯔꯤꯕ 7 ꯄꯦ ꯑꯁꯤ ꯏꯟ ꯇꯣꯇꯣꯗ ꯄꯤꯕꯤꯅꯅꯕ ꯍꯥꯏꯔꯤꯕ ꯋꯥꯐꯝ ꯑꯁꯤ ꯁꯔꯀꯥꯔ ꯑꯁꯤꯅ ꯃꯨꯟꯅ ꯈꯟꯕꯤꯔꯒ ꯑꯣꯖꯥꯁꯤꯡꯒꯤ ꯈꯣꯡꯖꯪ ꯑꯁꯤ ꯍꯟꯗꯣꯛꯄ, ꯂꯣꯏꯅꯅ ꯃꯈꯣꯏꯒꯤ ꯗꯤꯃꯥꯟꯁꯤꯡꯁꯤ ꯈꯔ ꯄꯤꯕꯤꯕ, ꯂꯣꯏꯅꯅ ꯏꯖꯨꯀꯦꯁꯟꯗ, ꯃꯍꯩ ꯃꯁꯤꯡꯗ ꯑꯌꯦꯠꯄ ꯄꯤꯗꯅꯕꯒꯤ ꯍꯣꯠꯅꯕ ꯇꯉꯥꯏ ꯐꯗꯦ ꯍꯥꯏꯕꯒꯤ ꯋꯥꯐꯝꯗꯨꯅꯤ ꯊꯝꯕꯤꯔꯤꯕꯁꯤ꯫ ꯑꯇꯣꯞꯄ ꯄꯥꯎ ꯑꯃꯗ ꯇꯥꯃꯣ, ꯈꯨꯃꯟ ꯂꯝꯄꯥꯛ ꯈꯛꯇ ꯅꯠꯇꯅ ꯑꯦꯁꯇ꯭ꯔꯣꯇꯔꯐ ꯐ꯭ꯂꯗ ꯂꯥꯏꯇꯤꯡ ꯌꯥꯎꯔꯕ ꯄ꯭ꯂꯦꯒ꯭ꯔꯥꯎꯟ ꯑꯍꯨꯝ ꯁꯦꯝꯅꯅꯕ ꯃꯤꯅꯤꯁꯇ꯭ꯔꯤꯗ ꯇꯛꯁꯤꯜꯂꯒꯅꯤ ꯍꯥꯏꯕ ꯋꯥꯐꯝꯁꯤ ꯆꯤꯐ ꯃꯤꯅꯤꯁꯇꯔꯅ ꯉꯔꯥꯡꯁꯤ ꯈꯨꯃꯟ ꯂꯝꯄꯥꯛꯀꯤ ꯑꯣꯏꯅ ꯑꯩꯈꯣꯏ ꯁ꯭ꯇꯦꯠ ꯑꯁꯤꯒꯤꯗꯤ ꯑꯍꯥꯟꯕꯅꯤ ꯍꯥꯏꯕ ꯌꯥꯏ꯫ ꯍꯦꯛ ꯁ꯭ꯇꯦꯗꯤꯌꯝ ꯃꯌꯥꯝ ꯑꯃ, ꯁ꯭ꯄꯣꯔꯠꯁꯀꯤ ꯂꯩꯔꯤꯕ ꯁ꯭ꯇꯦꯗꯤꯌꯝ, ꯁ꯭ꯄꯣꯔꯠꯁ ꯍꯥꯎꯁꯅꯤ ꯍꯥꯏꯔꯒꯁꯨ ꯅꯨꯃꯤꯗꯥꯡꯒꯤ ꯃꯇꯝꯗ ꯁꯥꯟꯅꯕ ꯌꯥꯕ ꯃꯐꯝ ꯑꯃꯠꯇ ꯂꯩꯇꯕꯒꯤ ꯑꯋꯥꯕ ꯑꯃ ꯃꯇꯝ ꯁꯥꯡꯅ ꯂꯥꯛꯇꯅ ꯂꯥꯛꯈ꯭ꯔꯕꯅꯤ꯫ ꯑꯗꯨꯕꯨ ꯍꯧꯖꯤꯛ ꯂꯩꯔꯤꯕ ꯁꯔꯀꯥꯔ ꯑꯁꯤꯅ ꯃꯦꯟ ꯁ꯭ꯇꯦꯗꯤꯌꯝꯒ ꯍꯣꯀꯤ ꯁ꯭ꯇꯦꯗꯤꯌꯝꯁꯤ ꯑꯅꯤꯁꯤ ꯐ꯭ꯂꯗ ꯂꯥꯏꯠ ꯍꯥꯞꯇꯨꯅ ꯉꯔꯥꯡꯁꯤ ꯍꯧꯅꯕꯤ ꯃꯇꯨꯡ ꯏꯟꯅ ꯁꯔꯀꯥꯔ ꯑꯁꯤꯅ ꯃꯤꯌꯥꯝꯗ ꯈꯨꯠꯁꯤꯟꯅꯈ꯭ꯔꯦ꯫ ꯈꯨꯠꯁꯤꯟꯅꯕꯁꯤꯗ ꯌꯥꯝꯅ ꯅꯨꯡꯉꯥꯏꯕ ꯋꯥꯐꯝ ꯑꯃꯅ ꯑꯩꯈꯣꯏꯒꯤ ꯆꯤꯐ ꯃꯤꯅꯤꯁꯇꯔꯅ ꯂꯨꯆꯤꯡꯕ 11 ꯇꯤꯝ ꯑꯃꯒ CSꯅ ꯂꯨꯆꯤꯡꯕ 11 ꯇꯤꯝ ꯑꯃꯒ ꯐ꯭ꯔꯦꯟꯂꯤ ꯃꯦꯠꯆꯀ ꯁꯥꯟꯅꯗꯅ ꯑꯩꯈꯣꯏꯒꯤ ꯂꯩꯔꯤꯕ ꯂꯦꯖꯤꯁꯂꯦꯇꯔꯒ ꯑꯩꯈꯣꯏꯒꯤ ꯀꯩꯅꯣꯁꯤꯒ ꯌꯥꯝꯅ ꯐ꯭ꯔꯦꯟꯂꯤ ꯑꯣꯏꯕꯒꯤ ꯋꯥꯐꯝ, ꯑꯗꯨꯒ ꯃꯤꯌꯥꯝꯗ ꯑꯩꯈꯣꯏꯒꯤ ꯑꯐꯕ, ꯃꯁꯥ ꯃꯎ ꯐꯕ ꯁꯣꯁꯥꯏꯇꯤ ꯑꯃ ꯑꯣꯏꯒꯦ ꯍꯥꯏꯇꯥꯔꯒꯗꯤ ꯅꯤꯁꯥ ꯆꯥꯗꯕꯒꯤ ꯁ꯭ꯄꯣꯔꯠꯁꯀꯤ ꯁꯥꯟꯅ ꯈꯣꯠꯅꯕ ꯍꯥꯏꯁꯤ ꯌꯥꯝꯅ ꯗꯔꯀꯥꯔ ꯂꯩ ꯍꯥꯏꯕꯒꯤ ꯑꯆꯧꯕ ꯈꯨꯗꯝ ꯑꯃꯈꯛ ꯉꯔꯥꯡꯁꯤ ꯈꯨꯃꯟ ꯂꯝꯄꯥꯛꯀꯤ ꯃꯦꯟ ꯁ꯭ꯇꯦꯗꯤꯌꯝꯗ ꯎꯠꯈ꯭ꯔꯦ꯫ ꯑꯗꯨꯕꯨ ꯆꯤꯐ ꯃꯤꯅꯤꯁꯇꯔꯅ ꯊꯝꯕ ꯋꯥꯐꯝꯒꯤ ꯃꯅꯨꯡꯗ ꯑꯩꯈꯣꯏꯒꯤ ꯑꯦꯁꯇ꯭ꯔꯣꯇꯔꯐ ꯑꯣꯏꯕ ꯑꯗꯨꯒ ꯐ꯭ꯂꯗ ꯂꯥꯏꯠ ꯂꯩꯕ ꯁ꯭ꯇꯦꯗꯤꯌꯝ ꯑꯍꯨꯝ ꯑꯃꯈꯛ ꯊꯝꯕꯒꯤ ꯄꯥꯟꯗꯝ ꯑꯃꯅꯦ꯫ ꯑꯇꯣꯞꯄ ꯑꯃꯗꯅ ꯑꯩꯈꯣꯏꯒꯤ ꯁ꯭ꯄꯣꯔꯠꯁꯀꯤ ꯇꯣꯔꯅꯥꯃꯦꯟ ꯈꯨꯗꯤꯡꯃꯛꯇ ꯑꯃꯨꯛ ꯁꯨꯝ ꯁꯥꯟꯅꯔꯤꯉꯩ ꯃꯅꯨꯡꯗ ꯌꯦꯛꯈꯥꯏꯅꯔꯛꯄ, ꯑꯗꯨꯒ ꯑꯦꯁꯣꯁꯤꯌꯦꯁꯟꯒꯤ ꯃꯔꯛꯇ ꯑꯩꯈꯣꯏ ꯗꯤꯁꯤꯖꯟꯁꯦ ꯄꯦꯟꯅꯔꯛꯇꯕꯗꯒꯤ ꯀꯣꯔꯠꯇ ꯍꯦꯛ ꯆꯠꯂꯒ ꯇꯣꯔꯅꯥꯃꯦꯟ ꯃꯌꯥꯝ ꯑꯃꯈꯛ ꯑꯩꯈꯣꯏ ꯃꯄꯨꯡ ꯐꯥꯗꯅ ꯂꯣꯏꯁꯤꯟꯈꯤꯕꯒꯤ ꯊꯧꯗꯣꯛꯁꯤꯡꯁꯦ ꯊꯣꯛꯇꯅꯕꯒꯤ ꯃꯇꯨꯡꯗ ꯍꯣꯠꯅꯍꯟꯅꯤꯡꯉꯦ ꯍꯥꯏꯕ ꯋꯥꯐꯝ ꯑꯃꯈꯛ ꯆꯤꯐ ꯃꯤꯅꯤꯁꯇꯔꯅ ꯌꯥꯝꯅ ꯃꯔꯨ ꯑꯣꯏꯅ ꯊꯝꯕ ꯋꯥꯐꯝꯁꯤ ꯑꯩꯈꯣꯏꯅ ꯀꯃꯥꯏꯅ ꯌꯦꯡꯕ ꯌꯥꯕ ꯃꯤꯠꯌꯦꯡꯁꯦ ꯀꯃꯥꯏꯅ ꯌꯦꯡꯕ ꯌꯥꯏ, ꯑꯗꯨ ꯈꯤꯇꯪ ꯍꯥꯏꯕꯤꯌꯨ꯫ ꯑꯍꯥꯟꯕꯗ ꯐ꯭ꯂꯗ ꯂꯥꯏꯠꯁ, ꯈꯨꯃꯟ ꯂꯝꯄꯥꯛ ꯃꯦꯟ ꯁ꯭ꯇꯦꯗꯤꯌꯝ ꯑꯦꯟ ꯀꯩꯅꯣ, ꯍꯣꯀꯤ ꯀꯩꯅꯣꯅꯦ, ꯑꯅꯤꯗꯅꯤꯀꯣ ꯃꯣꯏꯅ ꯐ꯭ꯂꯗ ꯂꯥꯏꯠ ꯍꯣꯀꯤ ꯇꯧꯔꯤꯁꯦ꯫ ꯁ꯭ꯇꯦꯗꯤꯌꯝꯅꯦ, ꯍꯣꯀꯤ ꯃꯦꯟ ꯁ꯭ꯇꯦꯗꯤꯌꯝꯒ ꯁ꯭ꯇꯦꯗꯤꯌꯝꯒ꯫ ꯀꯩꯅꯣꯒꯅꯦꯕꯀꯣ꯫ ꯐ꯭ꯂꯗ ꯂꯥꯏꯠꯁ ꯊꯥꯟꯕ ꯍꯥꯏꯗꯤ it's A improvement, ꯍꯥꯏꯗꯤ ꯌꯥꯝ ꯐꯕ꯭ꯔꯥ ꯍꯥꯏꯅ ꯈꯜꯂꯦꯕ꯫ ꯑꯗꯨꯒ ꯃꯁꯤ ꯍꯥꯏꯗꯤ ꯈꯔ ꯈꯤꯇꯪꯕꯨ ꯊꯦꯡꯉꯕ꯭ꯔꯥ ꯍꯥꯏꯅꯁꯨ ꯈꯜꯂꯤ꯫ ꯍꯥꯟꯅꯗꯒꯤ ꯇꯧꯕ ꯌꯥꯕ ꯀꯩꯅꯣꯅꯤ꯫ ꯀꯩꯅꯣꯗ ꯑꯩꯈꯣꯏ ꯃꯅꯤꯄꯨꯔꯁꯦ ꯀꯩꯅꯣ ꯍꯥꯏꯗꯤ ꯄꯥꯋꯔ ꯍꯥꯎꯁ ꯑꯣꯐ ꯁ꯭ꯄꯣꯔꯠꯁ ꯀꯥꯏꯅ ꯃꯌꯥꯝꯅ ꯍꯥꯏꯅꯗꯅꯀꯣ, ꯍꯥꯏꯗꯤ ꯏꯟꯗꯤꯌꯥꯗꯗꯤ ꯋꯥꯔꯜꯗꯐꯥꯎ ꯃꯁꯛ ꯇꯥꯛꯄ ꯉꯝꯃꯤꯕꯅꯤ, ꯋꯥꯔꯜ ꯂꯦꯚꯦꯜꯗ ꯅꯠꯇ꯭ꯔꯒ ꯏꯟꯇꯔꯅꯦꯁꯅꯦꯜ ꯂꯦꯚꯦꯜꯗ꯫ ꯑꯗꯨ ꯏꯟꯗꯤꯌꯥꯗꯗꯤ ꯑꯩꯈꯣꯏ ꯃꯅꯤꯄꯨꯔꯁꯤ ꯑꯗꯨꯝ ꯁ꯭ꯄꯣꯔꯠꯁꯇ ꯌꯥꯝꯅ ꯐꯗꯅ, ꯄꯔꯐꯣꯔꯃꯦꯟꯁ ꯌꯥꯝ ꯐꯗꯅ ꯈꯣꯠꯇꯅ ꯇꯧꯗꯅ ꯃꯥꯒꯤ ꯇ꯭ꯔꯦꯗꯤꯁꯟ ꯑꯃ ꯂꯩꯖꯩ ꯍꯥꯏꯔꯤꯕ꯫ ꯑꯩꯈꯣꯏꯗ ꯑꯩꯈꯣꯏ ꯐ꯭ꯂꯠ ꯂꯥꯏꯠ ꯊꯥꯟꯕꯁꯤꯁꯨ ꯐꯠꯇꯦ ꯍꯥꯏꯕ ꯅꯠꯇꯦ, ꯌꯥꯝ ꯐꯩꯀꯣ꯫ ꯕꯠ ꯑꯩꯈꯣꯏꯗ, ꯑꯩꯈꯣꯏꯒꯤ ꯈꯨꯟꯅꯥꯏꯗ, ꯑꯩꯈꯣꯏꯒꯤ ꯁꯔꯀꯥꯔꯗ, ꯑꯩꯈꯣꯏꯒꯤ ꯀꯩꯅꯣ, ꯍꯧꯖꯤꯛ ꯂꯩꯔꯤꯕ ꯂꯩꯉꯥꯛꯇ ꯅꯠꯇ꯭ꯔꯒ ꯑꯩꯈꯣꯏꯒꯤ ꯀꯩꯅꯣꯁꯤꯡ, ꯄꯣꯂꯤꯁꯤ ꯃꯦꯀꯔꯁꯇ ꯑꯩꯅ ꯊꯝꯖꯅꯤꯡꯕ ꯄꯣꯠ ꯑꯃꯗꯤ ꯂꯩ꯫ ꯃꯗꯨꯗꯤ ꯀꯩꯅꯣ ꯍꯥꯏꯕꯗ, ꯑꯩꯈꯣꯏꯁꯦ ꯁ꯭ꯄꯣꯔꯠꯁꯇ ꯑꯣꯏꯅꯗꯤ ꯌꯥꯝ ꯐꯔꯦꯕ, ꯕꯠ ꯁ꯭ꯄꯣꯔꯠꯁ ꯑꯦꯗꯃꯤꯅꯤꯁꯇ꯭ꯔꯦꯁꯟ ꯑꯦꯟ ꯃꯦꯅꯦꯖꯃꯦꯟꯁꯦ, ꯀꯩꯅꯣꯗ ꯍꯧꯖꯤꯛꯇꯤ ꯁ꯭ꯄꯣꯔꯠꯁꯀꯤ ꯑꯦꯗꯃꯤꯅꯤꯁꯇ꯭ꯔꯦꯁꯟ ꯑꯦꯟ ꯃꯦꯅꯦꯖꯃꯦꯟꯁꯤꯗꯤ ꯌꯥꯝꯅ ꯄ꯭ꯔꯣꯐꯦꯁꯅꯦꯜ ꯀꯥꯡꯕꯨꯅ ꯄꯥꯏꯅꯔꯕ ꯃꯇꯝꯅꯦꯕ꯫ ꯑꯗ ꯑꯩꯈꯣꯏꯗ at the level of management and administration, ꯁ꯭ꯄꯣꯔꯠꯁꯀꯤ management ꯑꯃꯁꯨꯡ ꯑꯦꯗꯃꯤꯅꯤꯁꯇ꯭ꯔꯦꯁꯟꯁꯦ ꯀꯃꯥꯏꯅ ꯇꯧꯗꯅ ꯇꯧꯅꯤ ꯍꯥꯏꯕꯒꯤ ꯑꯩꯈꯣꯏꯗ ꯄ꯭ꯔꯣꯐꯦꯁꯅꯦꯂꯤꯖꯝ ꯌꯥꯎꯗꯕꯒꯤ ꯋꯥꯔꯤꯔꯥ, ꯅꯠꯇ꯭ꯔꯒ ꯄ꯭ꯔꯣꯐꯦꯁꯅꯦꯂꯤꯖꯝꯗ ꯑꯩꯈꯣꯏꯅ ꯍꯩꯇꯕꯒꯤ ꯀꯩꯅꯣꯔꯥꯀꯣ, ꯑꯗꯨꯅ ꯀꯩꯅꯣ, ꯑꯗꯨꯒꯤ ꯀꯩꯅꯣ, ꯕꯦꯔꯥ ꯊꯥꯡꯕꯗꯣ ꯂꯥꯛꯄꯗꯒꯤꯅꯦꯕ ꯂꯧꯇꯨꯅꯕ ꯃꯌꯥꯝ ꯊꯣꯛꯂꯛꯏꯁꯦ꯫ ꯇꯁꯦꯡꯅ ꯍꯥꯏꯔꯨꯔꯗꯤ ꯁ꯭ꯄꯣꯔꯠꯁ ꯑꯦꯗꯃꯤꯅꯤꯁꯇ꯭ꯔꯦꯁꯟꯁꯤ ꯁ꯭ꯇ꯭ꯔꯣꯡ ꯑꯣꯏꯕ ꯑꯃ ꯆꯪꯉꯤ꯫ ꯑꯗꯨ ꯁ꯭ꯄꯣꯔꯠꯁꯇ ꯐꯔꯒ ꯁ꯭ꯄꯣꯔꯠꯁꯀꯤ ꯑꯦꯗꯃꯤꯅꯤꯁꯇ꯭ꯔꯦꯁꯟ ꯑꯦꯟ ꯃꯦꯅꯦꯖꯃꯦꯟꯗꯨ ꯉꯝꯗ꯭ꯔꯗꯤ, ꯁ꯭ꯄꯣꯔꯠꯁꯀꯤ ꯌꯨꯅꯤꯚꯔꯁꯤꯇꯤ ꯂꯥꯛꯑꯁꯨ, ꯑꯗꯒꯤ ꯀꯩꯅꯣꯗ ꯑꯩꯈꯣꯏꯗ ꯄꯥꯋꯔ ꯍꯥꯎꯁ ꯑꯣꯏꯔꯁꯨꯀꯣ, ꯑꯗꯨꯝ ꯃꯔꯩ ꯆꯥꯏꯊꯔꯛꯄꯗꯤ ꯃꯔꯩ ꯆꯥꯏꯊꯔꯛꯀꯅꯦꯕ꯫ ꯑꯗꯣ ꯁꯤꯒꯤ ꯃꯃꯤꯁꯦ ꯑꯩꯅ ꯈꯟꯕꯗ ꯍꯟꯗꯛ ꯈꯦꯂꯣ ꯏꯟꯗꯤꯌꯥ ꯈꯪꯗꯦ ꯑꯃꯒ ꯇꯧꯕ ꯁ꯭ꯄꯣꯔꯠꯁꯀꯤ ꯀꯩꯅꯣ ꯈꯔꯁꯤꯗ ꯄꯔꯐꯣꯔꯃꯦꯇꯤꯞ ꯂꯦꯚꯦꯜꯁꯦ ꯈꯤꯇꯪ ꯑꯩꯅ ꯈꯟꯖꯕ ꯋꯥꯔꯤꯅꯤ ꯃꯁꯤ, ꯌꯥꯝꯅ ꯑꯣꯕꯖꯦꯛꯇꯤꯞꯂꯤ ꯀꯗꯥꯏꯐꯥꯎꯗ ꯆꯨꯝꯕꯅꯣ ꯍꯥꯏꯕꯗꯨꯒꯤ ꯑꯣꯏꯅꯗꯤ ꯈꯤꯇꯪ ꯅꯦꯝꯊꯕ, ꯈꯤꯇꯪ ꯇꯥꯔꯛꯄꯗꯨꯅ, ꯍꯥꯏꯗꯤ ꯈꯔ ꯍꯥꯟꯅ ꯂꯩꯔꯝꯕꯒꯤ ꯑꯩꯈꯣꯏꯒꯤ ꯏꯟꯊꯨꯁꯤꯌꯥꯖꯝ ꯂꯩꯕ, ꯁ꯭ꯄꯣꯔꯠꯁꯇ ꯂꯩꯕꯒꯤ ꯀꯩꯅꯣꯁꯦ ꯈꯤꯇꯪ ꯋꯥꯠꯄ꯭ꯔꯅ ꯈꯜꯂꯤ꯫ ꯑꯗꯣ ꯉꯁꯥꯏ ꯀꯩꯅꯣ ꯍꯥꯏꯗꯨꯅꯤꯀꯣ, ꯍꯥꯏꯗꯤ ꯁꯤꯗ ꯑꯃꯒ ꯑꯃꯒ ꯒ꯭ꯔꯨꯞ ꯊꯣꯛꯅꯗꯅ, ꯁ꯭ꯄꯣꯔꯠꯁꯀꯤ ꯑꯦꯁꯣꯁꯤꯌꯦꯁꯟ ꯃꯌꯥꯝ ꯃꯁꯦꯟ ꯂꯧꯊꯣꯛꯅꯗꯅ ꯂꯩꯗꯅ, ꯀꯣꯔꯠ ꯐꯥꯎ ꯌꯧꯅꯗꯅ ꯇꯧꯅꯔꯤꯁꯤ ꯑꯁꯦꯡꯕꯗꯤ it's a poor sign of ꯉꯁꯥꯏꯒꯤ ꯁ꯭ꯄꯣꯔꯠꯁ ꯑꯦꯗꯃꯤꯅꯤꯁꯇ꯭ꯔꯦꯁꯟ ꯑꯗꯨꯒ ꯁ꯭ꯄꯣꯔꯠꯁꯀꯤ ꯃꯦꯅꯦꯖꯃꯦꯟꯁꯦ ꯑꯩꯈꯣꯏꯗ ꯈꯤꯇꯪ ꯄ꯭ꯔꯣꯕ꯭ꯂꯦꯝ ꯑꯃ ꯂꯩꯔꯦ ꯍꯥꯏꯕꯒꯤ ꯈꯨꯗꯝꯅꯦꯅ, ꯑꯆꯧꯕ ꯈꯨꯗꯝꯅꯦꯅ ꯈꯟꯖꯩꯌꯦꯕꯀꯣ꯫ ꯑꯗꯣ ꯐ꯭ꯂꯠ ꯂꯥꯏꯠ ꯊꯥꯟꯕꯗꯨꯅ ꯁꯤ ꯃꯉꯥꯜꯗꯣ ꯐꯪꯉꯀꯥꯟꯗ ꯁ꯭ꯄꯣꯔꯠꯁ ꯃꯦꯅꯦꯖꯃꯦꯟꯠ ꯑꯃꯁꯨꯡ ꯁ꯭ꯄꯣꯔꯠꯁꯀꯤ, ꯀꯩꯅꯣ, ꯀꯔꯤ ꯍꯥꯏꯇꯥꯔꯦ, ꯑꯦꯗꯃꯤꯅꯤꯁꯇ꯭ꯔꯦꯁꯟꯁꯦ ꯃꯣꯏꯗ ꯃꯉꯥꯜ ꯄꯤꯕꯤꯕꯁꯨ ꯐꯩ ꯍꯥꯏꯕ, ꯐ꯭ꯂꯠ ꯂꯥꯏꯠꯇꯣ ꯈꯛꯇꯪ ꯅꯠꯇꯕꯤꯗ ꯀꯣ, ꯑꯇꯣꯞꯄ ꯃꯉꯥꯜ ꯑꯃ ꯄꯤꯕꯤꯕꯁꯨ ꯐꯩ, ꯑꯇꯣꯞꯄ ꯃꯉꯥꯜ ꯑꯃ ꯄꯤꯕꯤꯕꯁꯨ ꯐꯩꯅ ꯈꯜꯂꯤ꯫ ꯑꯗꯣ ꯁꯤ ꯈꯛꯇꯅꯤ ꯑꯩꯅ ꯍꯥꯏꯖꯅꯤꯡꯕꯗꯤ꯫ ꯑꯗꯨꯕꯨ ꯐ꯭ꯂꯠ ꯂꯥꯏꯠ ꯁꯥꯕ, ꯏꯝꯄ꯭ꯔꯨꯞ ꯍꯥꯏꯗꯤ ꯃꯦꯇꯔꯤꯌꯦꯜ ꯅꯠꯇ꯭ꯔꯒ ꯐꯤꯖꯤꯀꯦꯜ ꯏꯝꯄ꯭ꯔꯨꯞꯃꯦꯟꯠ ꯑꯣꯐ ꯑꯩꯈꯣꯏꯒꯤ ꯁ꯭ꯇꯦꯗꯤꯌꯝꯁ ꯃꯌꯥꯝ ꯂꯩꯗꯅꯀꯣ, ꯀꯩꯗꯧꯕꯒꯤ ꯈꯨꯃꯟ ꯂꯝꯄꯥꯛꯇ ꯈꯛꯇ ꯅꯠꯇ꯭ꯔꯁꯨ ꯑꯇꯣꯞꯄ ꯃꯐꯝ ꯃꯌꯥꯝ ꯁꯦꯝꯕ ꯌꯥꯔꯤ ꯍꯥꯏꯔꯤꯕ꯫ ꯑꯗ ꯑꯦꯁꯇ꯭ꯔꯣꯇꯔꯐ ꯑꯗꯒꯤ ꯍꯣꯀꯤ ꯁ꯭ꯇꯦꯗꯤꯌꯝ ꯑꯍꯨꯝ ꯀꯥꯏꯅ ꯆꯤꯐ ꯃꯤꯅꯤꯁꯇꯔꯒꯤ ꯄ꯭ꯂꯥꯟꯁꯦ welcome ꯇꯧꯒꯗꯕꯅꯤ꯫ ꯁꯤꯒꯤ ꯏꯟꯐ꯭ꯔꯥꯁ꯭ꯇ꯭ꯔꯛꯆꯔꯦꯜ ꯗꯦꯕꯂꯞꯃꯦꯟꯠꯁꯤꯗꯤ ꯑꯣꯜꯋꯦꯁ welcome ꯇꯧꯒꯗꯕꯅꯦꯕ꯫ But at the same time infrastructure ꯗꯦꯕꯂꯞꯃꯦꯟꯠꯁꯗ ꯀꯩꯅꯣ ꯏꯝꯄ꯭ꯔꯨꯞ ꯇꯧꯅꯕ ꯍꯣꯠꯅꯕ ꯑꯗꯨꯃꯥꯏꯅꯀꯣ, ꯁ꯭ꯄꯣꯔꯠꯁꯀꯤ ꯑꯦꯗꯃꯤꯅꯤꯁꯇ꯭ꯔꯦꯁꯟ ꯑꯦꯟ ꯁ꯭ꯄꯣꯔꯠꯁ ꯃꯦꯅꯦꯖꯃꯦꯟꯠꯁꯤꯁꯨ ꯏꯝꯄ꯭ꯔꯨꯞꯃꯦꯟꯠ ꯌꯥꯝꯅ ꯀꯩꯅꯣ ꯗꯔꯀꯥꯔ ꯇꯥꯏꯅ ꯈꯜꯂꯤ꯫ ꯑꯗꯨꯅ ꯃꯁꯤꯗꯤ ꯑꯗꯨꯝ ꯈꯔ ꯐꯖꯅ, ꯀꯩ ꯍꯥꯏꯇꯥꯔꯦ, ꯀꯩꯅꯣ ꯑꯣꯊꯣꯔꯤꯇꯤꯁ ꯃꯌꯥꯝꯅ ꯌꯦꯡꯁꯤꯟꯕꯤꯕ ꯑꯃ ꯆꯪꯉꯦꯅ ꯈꯟꯖꯩ꯫ ꯑꯍꯥꯟꯕ ꯑꯣꯏꯅ ꯍꯥꯏꯕ ꯇꯥꯔꯦ, ꯁ꯭ꯇꯦꯠ ꯑꯁꯤꯒꯤ ꯑꯣꯏꯅ ꯅꯨꯃꯤꯗꯥꯡꯒꯤ ꯃꯇꯝꯗ ꯁꯥꯟꯅꯕ ꯌꯥꯕ ꯐ꯭ꯂꯠ ꯂꯥꯏꯠꯀꯤ ꯈꯨꯗꯣꯡꯆꯥꯕ ꯄꯤꯕꯁꯤ ꯌꯥꯝꯅ ꯊꯥꯒꯠꯅꯤꯡꯉꯥꯏꯅꯤ꯫ ꯇꯧꯕꯇꯕꯨ ꯐ꯭ꯂꯠ ꯂꯥꯏꯠ ꯑꯁꯤꯒꯤ ꯃꯉꯥꯜ ꯑꯁꯤꯅ ꯑꯩꯈꯣꯏꯒꯤ ꯁ꯭ꯇꯦꯠ ꯑꯁꯤꯒꯤ ꯂꯩꯔꯤꯕ ꯁꯥꯟꯅꯔꯣꯏꯁꯤꯡꯒꯤ ꯃꯥꯒꯤ ꯇꯦꯟꯁꯟ ꯍꯦꯟꯅ ꯍꯦꯟꯒꯠꯍꯟꯗꯨꯅ, ꯍꯥꯟꯅ ꯃꯃꯥꯡꯉꯩꯗ ꯑꯩꯈꯣꯏꯒꯤ ꯁ꯭ꯇꯦꯠ ꯑꯁꯤꯒꯤ ꯁꯥꯟꯅꯔꯣꯏꯁꯤꯡꯁꯤ ꯑꯁꯨꯛꯀꯤ ꯃꯇꯤꯛ ꯃꯇꯤꯛ ꯃꯒꯨꯟ ꯌꯥꯎꯔꯝꯕ ꯑꯗꯨ ꯍꯟꯗꯛ ꯆꯍꯤ ꯈꯔ ꯑꯁꯤꯗ ꯈꯔ ꯃꯈꯩ ꯍꯟꯊꯕꯒꯤ ꯃꯃꯤ ꯑꯃꯈꯛ ꯇꯥꯔꯤꯕꯁꯤ, ꯍꯥꯏꯔꯤꯕ ꯐ꯭ꯂꯠ ꯂꯥꯏꯠ ꯑꯁꯤꯒꯤ ꯃꯉꯥꯜ ꯑꯁꯤꯅ ꯍꯦꯟꯅ ꯄꯨꯛꯅꯤꯡ ꯊꯧꯒꯠꯄ, ꯑꯗꯨꯒ ꯇꯣꯉꯥꯟ ꯇꯣꯉꯥꯟꯕ ꯀꯝꯄꯤꯇꯤꯁꯟ ꯀꯌꯥꯗ ꯍꯥꯏꯔꯤꯕ ꯁꯥꯟꯅꯔꯣꯏꯁꯤꯡ ꯑꯁꯤꯅ ꯍꯦꯟꯅ ꯁ꯭ꯇꯦꯠ ꯑꯁꯤꯒꯤ ꯃꯥꯏ ꯄꯨꯔꯛꯄ ꯉꯝꯕꯒꯤ ꯃꯉꯥꯜ ꯑꯃ ꯑꯣꯏꯁꯅꯨ ꯍꯥꯏꯕꯒꯤ ꯋꯥꯐꯝ ꯂꯣꯏꯅꯅ, ꯇꯣꯉꯥꯟ ꯇꯣꯉꯥꯟꯕ ꯁ꯭ꯇꯦꯗꯤꯌꯝ ꯑꯍꯨꯝꯈꯛ ꯑꯩꯈꯣꯏꯒꯤ ꯑꯦꯁꯇ꯭ꯔꯣꯇꯔꯐ ꯌꯥꯎꯕ, ꯐ꯭ꯂꯠ ꯂꯥꯏꯠ ꯌꯥꯎꯕ ꯑꯍꯨꯝ ꯑꯃꯒ ꯊꯝꯅꯅꯕ ꯁ꯭ꯇꯦꯠ ꯒꯚꯔꯟꯃꯦꯟꯠꯅ ꯍꯣꯠꯅꯒꯅꯤ ꯍꯥꯏꯕ ꯑꯁꯤ ꯌꯥꯝꯅ ꯑꯐꯕ ꯈꯣꯡꯊꯥꯡ ꯑꯃꯅꯤ꯫ ꯃꯁꯤꯅ ꯁ꯭ꯇꯦꯠ ꯑꯁꯤꯒꯤ ꯁꯥꯟꯅꯔꯣꯏꯁꯤꯡ ꯍꯦꯟꯅ ꯄꯨꯊꯣꯛꯄ ꯉꯝꯒꯅꯤ ꯍꯥꯏꯕꯒꯤ ꯋꯥꯐꯝꯗꯨ ꯇꯥꯃꯣꯅ ꯊꯝꯕꯤꯕꯒ ꯂꯣꯏꯅꯅ, ꯇꯥꯃꯣꯒꯤ ꯑꯆꯤꯟꯕ ꯃꯇꯝ ꯃꯌꯥꯝ ꯑꯃ ꯀꯥꯏꯊꯣꯛꯄꯤꯔꯒ ꯉꯁꯤ ꯑꯩꯈꯣꯏꯒꯤ ꯃꯣꯔꯅꯤꯡ ꯇꯣꯛꯇ ꯂꯦꯡꯕꯤꯔꯛꯇꯨꯅ ꯁꯔꯨꯛ ꯌꯥꯕꯤꯕ, ꯂꯣꯏꯅꯅ ꯉꯁꯤ ꯑꯌꯨꯛꯇ ꯐꯣꯡꯕ ꯇꯣꯉꯥꯟ ꯇꯣꯉꯥꯟꯕ ꯄꯥꯎꯆꯦꯁꯤꯡꯒꯤ ꯃꯔꯨꯑꯣꯏꯕ ꯄꯥꯎꯁꯤꯡꯒꯤ ꯃꯇꯥꯡꯗ ꯇꯥꯃꯣꯒꯤ ꯑꯣꯏꯕ ꯋꯥꯈꯜꯂꯣꯟ ꯈꯔ ꯊꯝꯕꯤꯔꯝꯕꯒꯤꯗꯃꯛ ꯉꯝꯈꯩ ꯂꯩꯇꯅ ꯇꯥꯃꯣꯕꯨ ꯊꯥꯒꯠꯄ ꯐꯣꯡꯗꯣꯛꯆꯔꯤ꯫ ꯉꯁꯤꯒꯤ ꯑꯣꯏꯅꯗꯤ ꯇꯣꯝ ꯇꯤꯚꯤꯒꯤ ꯗ ꯃꯣꯔꯅꯤꯡ ꯇꯣꯛ ꯔꯦꯖꯤꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛ ꯍꯟꯅ ꯈꯨꯔꯨꯝꯖꯔꯤ꯫